ꯑꯍꯥꯟꯕꯃꯛꯇꯗ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯗꯨꯃꯛ ꯈꯨꯗꯣꯜ ꯇꯝꯖꯒꯦ, ꯐꯤꯂꯝꯒꯤ ꯏꯟꯗꯁꯇ꯭ꯔꯤꯗ ꯁꯔꯨꯛ ꯆꯥꯎꯅ ꯐꯝ ꯀꯟꯕꯤꯈ꯭ꯔꯕ ꯑꯩꯈꯣꯏ ꯄꯨꯝꯅꯃꯛꯀꯤ ꯗꯦꯅꯤ ꯂꯤꯃꯥꯕꯝꯕꯨ ꯈꯨꯗꯣꯜ ꯇꯝꯖꯒꯦ꯫ ꯗꯦꯅꯤꯕꯨ ꯑꯍꯥꯟꯕꯃꯛꯇꯗ ꯇꯣꯝ ꯇꯤꯚꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯊꯥꯒꯠꯄ ꯐꯣꯡꯗꯣꯛꯆꯔꯤ꯫ ꯑꯩꯈꯣꯏ ꯐꯤꯂꯝꯗ ꯀꯩꯗ ꯗꯥ ꯗꯦꯅꯤꯕꯨꯗꯤ ꯀꯧꯖꯩ, ꯁꯤꯗꯁꯨ ꯗꯦꯅꯤ ꯍꯥꯏꯅꯁꯨ ꯑꯗꯨꯝ ꯑꯃꯨꯛꯁꯨ ꯄꯟꯖꯔꯦ꯫ ꯗꯥ ꯗꯦꯅꯤ, ꯑꯩꯈꯣꯏꯒꯤ ꯏꯁꯥꯒꯤ ꯄꯨꯝꯅꯃꯛꯅꯗꯤ ꯗꯥ ꯗꯦꯅꯤꯁꯦ ꯀꯅꯥꯅꯣ, ꯀꯗꯥꯏꯗꯩꯅꯣ ꯍꯥꯏꯕꯗꯤ ꯂꯣꯏꯅ ꯈꯪꯖꯔꯦ꯫ ꯑꯗꯨꯕꯨ ꯉꯁꯤꯁꯨ ꯑꯃꯨꯛꯀ ꯅꯧꯍꯧꯅꯅ ꯑꯩꯈꯣꯏ ꯚ꯭ꯌꯨꯋꯔꯁꯤꯡꯗ ꯑꯃꯨꯛꯀ ꯊꯝꯖꯒꯦ, ꯗꯥ ꯗꯦꯅꯤꯒꯤ ꯄꯣꯛꯅꯐꯝ ꯂꯝꯗꯝ, ꯑꯗꯒꯤ ꯏꯃꯥ ꯕꯕꯥꯒꯤ ꯃꯃꯤꯡ, ꯂꯣꯏꯅꯕꯤꯒꯤ ꯃꯃꯤꯡ, ꯏꯆꯤꯜ ꯏꯅꯥꯎ ꯀꯌꯥ ꯁꯨꯕꯤ, ꯏꯆꯥ ꯀꯌꯥ ꯁꯨꯕꯤ ꯍꯥꯏꯕ ꯑꯃꯨꯛꯇꯪ ꯍꯥꯟꯅ ꯊꯝꯕꯤꯌꯨ꯫ ꯄꯨꯝꯅꯃꯛꯁꯦ ꯐꯣꯡꯗꯣꯛꯆꯟꯗ꯭ꯔꯤꯉꯩ ꯃꯃꯥꯡꯗ ꯇꯣꯝ ꯇꯤꯚꯤꯅ ꯉꯁꯤ ꯑꯩꯕꯨ ꯇꯥꯟꯖꯥ ꯑꯁꯤ ꯄꯤꯕꯒꯤꯗꯃꯛꯇ ꯇꯣꯝ ꯇꯤꯚꯤꯕꯨ ꯑꯩꯒꯤ ꯃꯥꯏꯀꯩꯗꯒꯤꯁꯨ ꯍꯥꯏꯅꯤꯡꯉꯥꯏ ꯂꯩꯇꯅ ꯊꯥꯒꯠꯆꯕ, ꯊꯃꯣꯏ ꯁꯦꯡꯅ ꯊꯥꯒꯠꯆꯕ ꯐꯣꯡꯗꯣꯛꯆꯔꯤ ꯑꯃꯁꯨꯡ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨꯁꯨ ꯑꯩꯒꯤ ꯃꯥꯏꯀꯩꯗꯒꯤ ꯏꯀꯣꯛ ꯅꯣꯟꯅ ꯈꯨꯔꯨꯝꯖꯔꯤ꯫ ꯑꯩ ꯋꯥꯡꯖꯤꯡ, ꯊꯧꯕꯥꯜ ꯗꯤꯁꯇ꯭ꯔꯤꯛꯀꯤ ꯃꯅꯨꯡ ꯆꯟꯕ ꯋꯥꯡꯖꯤꯡ ꯋꯥꯡꯈꯩꯗ ꯑꯩ ꯄꯣꯛꯆꯕꯅꯤ꯫ ꯑꯩꯒꯤ ꯑꯄꯣꯛꯄꯒꯤ ꯃꯤꯡ ꯂꯤꯛꯃꯥꯕꯝ ꯁꯥꯟꯇꯤꯀꯨꯃꯥꯔ, ꯑꯄꯣꯛꯄꯤꯒꯤ ꯃꯤꯡꯅ ꯂꯤꯛꯃꯥꯕꯝ ꯑꯣꯡꯕꯤ ꯗꯃꯦꯁꯣꯔꯤ꯫ ꯑꯩꯒꯤ ꯏꯆꯤꯟ ꯏꯅꯥꯎ ꯃꯔꯤꯅꯤ, ꯅꯨꯄꯥ ꯑꯍꯨꯝ, ꯅꯨꯄꯤ ꯑꯃ꯫ ꯑꯩꯅ ꯈ꯭ꯋꯥꯏꯗꯒꯤ ꯏꯇꯣꯟ ꯇꯣꯟꯕꯅꯤ꯫ ꯑꯩꯒꯤ ꯋꯥꯏꯐꯀꯤ, ꯑꯩꯒꯤ ꯅꯨꯄꯤꯒꯤ ꯃꯃꯤꯡꯅ ꯉꯥꯉꯣꯝ ꯖꯦꯅꯤ꯫ ꯑꯗꯨꯒ ꯍꯧꯖꯤꯛ ꯍꯧꯖꯤꯛꯅ ꯑꯩ ꯅꯥꯎꯔꯦꯝꯊꯣꯡ ꯑꯩꯈꯣꯏꯒꯤ ꯇꯥꯌꯦꯜ ꯈꯣꯡꯕꯥꯟ ꯃꯌꯥꯏ ꯂꯩꯀꯥꯏꯗ ꯍꯧꯖꯤꯛ ꯍꯧꯖꯤꯛ ꯂꯩꯖꯕꯅꯤ꯫ ꯏꯆꯥꯒꯤ ꯃꯤꯡ? ꯏꯆꯥ ꯑꯅꯤ꯫ ꯑꯩꯒꯤ ꯏꯆꯥꯅꯨꯄꯤ ꯑꯍꯟ ꯗꯤꯞꯇꯤ ꯂꯤꯛꯃꯥꯕꯝ ꯑꯃꯁꯨꯡ ꯅꯨꯄꯥ ꯃꯆꯥꯁꯤꯅ ꯗꯤꯞꯔꯥꯖ ꯂꯤꯛꯃꯥꯕꯝ꯫ ꯏꯆꯥ ꯅꯨꯄꯤꯅ ꯑꯍꯟ ꯑꯣꯏꯗꯣꯏꯅꯤꯀꯣ, ꯗꯥ ꯗꯦꯅꯤ? ꯅꯨꯄꯤꯅ ꯑꯍꯟ꯫ ꯏꯆꯥ ꯅꯨꯄꯤꯁꯤꯗꯤ ꯆꯍꯤ ꯀꯌꯥꯃꯨꯛꯀ ꯁꯨꯕꯤꯔꯒꯦ? ꯏꯆꯥ ꯅꯨꯄꯤꯁꯤ ꯍꯟꯗꯛ 15 ꯌꯔꯁ ꯀꯝꯄ꯭ꯂꯤꯠ ꯑꯣꯏꯈ꯭ꯔꯦ, ꯆꯍꯤ 15꯫ ꯑꯗꯣ ꯍꯧꯖꯤꯛ ꯍꯧꯖꯤꯛ ꯃꯦꯇ꯭ꯔꯤꯛ ꯑꯩꯈꯣꯏ ꯀ꯭ꯂꯥꯁ 10 ꯊꯥꯅꯅꯕꯒꯤꯗꯃꯛꯇ ꯁꯦꯝ ꯁꯥꯔꯤ꯫ ꯏꯆꯥ ꯅꯨꯄꯥ ꯍꯟꯗꯛ ꯀ꯭ꯂꯥꯁ 7ꯅꯤ, ꯁꯥꯏꯅꯤꯛ ꯁ꯭ꯀꯨꯜ ꯏꯝꯐꯥꯜꯗ ꯍꯧꯖꯤꯛ ꯍꯧꯖꯤꯛ ꯇꯝꯃꯤ꯫ ꯑꯗꯨꯗꯤ ꯗꯥ ꯗꯦꯅꯤ ꯏꯆꯥ ꯆꯥꯎꯔꯛꯂꯕꯅꯤꯅ, ꯗꯥ ꯗꯦꯅꯤꯒꯤ ꯋꯥꯈꯜꯗ ꯏꯆꯥ ꯆꯥꯎꯔꯛꯄꯒꯤ ꯑꯩꯈꯣꯏꯒꯤ ꯇꯧꯒꯗꯧꯕ ꯊꯧꯗꯥꯡ ꯃꯌꯥꯝꯁꯤ ꯕꯥꯔꯤ ꯑꯃ ꯂꯩꯕꯤꯔꯝꯒꯅꯤ꯫ ꯁꯤꯒꯤ ꯃꯔꯛꯁꯤꯗ ꯗꯥ ꯗꯦꯅꯤꯅ ꯑꯩꯈꯣꯏꯒꯤ ꯂꯤꯂꯥꯒꯤꯁꯨ ꯑꯗꯒꯤ ꯐꯤꯂꯝꯗꯁꯨ ꯑꯗꯨꯃꯛ ꯃꯦꯅꯦꯖ ꯇꯧꯔꯒꯗꯤ ꯆꯠꯄꯤꯔꯤꯕ꯫ ꯃꯁꯤ ꯃꯇꯥꯡꯁꯤꯗ ꯗꯥ ꯗꯦꯅꯤꯅ ꯈꯖꯤꯛꯇꯪ ꯀꯃꯥꯏꯅ ꯇꯧꯔꯒ ꯃꯦꯅꯦꯖ ꯇꯧꯕꯤꯒꯦ ꯍꯥꯏꯕꯗꯨ ꯐꯣꯡꯗꯣꯛꯄꯤꯌꯨ꯫ ꯇꯁꯦꯡꯕꯒꯤꯗꯤ ꯃꯁꯤꯒꯤ ꯃꯇꯥꯡꯁꯤꯗ ꯑꯩꯒꯤ ꯅꯨꯄꯤ ꯑꯩꯅ ꯌꯥꯝꯅ ꯊꯃꯣꯏ ꯁꯦꯡꯅ ꯊꯥꯒꯠꯂꯤ꯫ ꯍꯥꯏꯗꯤ ꯀꯔꯤꯒꯤꯅꯣ ꯍꯥꯏꯗꯤ ꯑꯩꯗꯤ ꯃꯔꯨ ꯑꯣꯏꯅ ꯑꯉꯥꯡꯁꯤꯡꯁꯤꯒꯤ ꯑꯗꯒꯤ ꯑꯩꯒꯤ ꯏꯃꯨꯡꯒꯤ ꯍꯥꯏꯕꯁꯤꯗ ꯑꯩꯅ ꯂꯧꯔꯤꯕ ꯊꯧꯗꯥꯡꯁꯤ ꯆꯥꯎꯅ ꯌꯦꯡꯕꯁꯤ ꯃꯉꯥꯏꯔꯦ ꯑꯩꯒꯤꯗꯤ꯫ ꯍꯥꯏꯗꯤ ꯀꯔꯤꯒꯤꯅꯣ ꯍꯥꯏꯗ ꯑꯩꯅ ꯆꯠꯆꯔꯤꯕ ꯊꯕꯛ ꯊꯧꯔꯝꯁꯤꯡꯁꯤꯅ ꯑꯩꯈꯣꯏꯒꯤ ꯑꯍꯤꯡ ꯅꯨꯡꯊꯤꯜ ꯅꯥꯏꯗꯕ ꯁꯨꯃꯥꯡ ꯂꯤꯂꯥꯒꯤ ꯑꯗꯒꯤ ꯐꯤꯂꯝꯒꯤ ꯑꯗꯒꯤ ꯇꯣꯉꯥꯟ ꯇꯣꯉꯥꯟꯕ ꯈꯔ ꯁꯨꯝ ꯆꯠꯆꯔꯤꯕꯁꯤꯡꯁꯤꯅ ꯑꯅꯝꯕ ꯃꯇꯝꯗ ꯌꯨꯝꯗ ꯂꯩꯇꯕꯅꯤ꯫ ꯑꯗꯨꯅ ꯑꯩꯒꯤ ꯏꯆꯥꯒꯤ ꯍꯧꯖꯤꯛ ꯍꯧꯖꯤꯛ ꯀ꯭ꯂꯥꯁ 10 ꯊꯥꯅꯕꯒꯤ ꯌꯥꯝ ꯀꯟꯅ ꯍꯣꯠꯅꯕ, ꯇ꯭ꯌꯨꯁꯟꯒꯤ ꯀꯔꯤꯒꯤ, ꯑꯗꯒꯤ ꯏꯆꯥꯅꯨꯄꯥꯁꯤꯒꯤ ꯀꯔꯤꯒꯤ ꯃꯌꯥꯝꯁꯤꯡ ꯍꯣꯠꯅꯕꯁꯦ ꯃꯔꯨ ꯑꯣꯏꯅ ꯃꯁꯤꯒꯤ ꯊꯧꯋꯥꯏꯁꯤ 80% ꯑꯩꯒꯤ ꯅꯨꯄꯤꯅ ꯃꯁꯤꯒꯤ ꯊꯧꯗꯥꯡꯁꯤ ꯂꯧꯕꯤꯕ, ꯃꯁꯤꯅ ꯃꯔꯝ ꯑꯣꯏꯔꯒ ꯑꯩꯅ ꯃꯉꯣꯟꯗꯁꯨ ꯌꯥꯝꯅ ꯊꯥꯒꯠꯆꯔꯤ ꯑꯃꯁꯨꯡ ꯍꯥꯏꯔꯤꯕ ꯊꯧꯗꯥꯡꯁꯤꯡꯁꯤꯗꯤ ꯃꯔꯨ ꯑꯣꯏꯅ ꯃꯥꯅ ꯂꯧꯕꯤꯔꯒ ꯑꯩꯅ ꯁꯪꯕ ꯃꯇꯝꯗꯁꯨ, ꯑꯩꯅ ꯍꯥꯡꯕ ꯃꯇꯝꯗꯁꯨ ꯑꯩꯅ ꯇꯧꯏ, ꯑꯗꯨꯕꯨ ꯑꯩꯉꯣꯟꯗꯒꯤꯗꯤ ꯃꯥꯅ ꯍꯦꯟꯅ ꯃꯁꯤꯒꯤ ꯊꯧꯗꯥꯡꯁꯤ ꯂꯧꯕꯤ ꯍꯥꯏꯇꯥꯔꯦ꯫ ꯌꯥꯝ ꯌꯥꯝ ꯊꯥꯒꯠꯆꯔꯤ ꯗꯥ ꯗꯦꯅꯤ꯫ ꯅꯨꯄꯥ ꯑꯃꯅ ꯃꯥꯏ ꯄꯥꯛꯄ ꯍꯥꯏꯕꯁꯦ ꯅꯨꯄꯤꯒꯤ ꯃꯈꯥ ꯌꯥꯝ ꯄꯣꯜꯂꯦ ꯍꯥꯏꯅꯔꯤꯁꯦ ꯑꯁꯤꯃꯛ ꯑꯣꯏꯖꯗꯣꯏꯅꯦꯕꯀꯣ꯫ ꯌꯥꯝ ꯅꯨꯡꯉꯥꯏꯖꯩ꯫ ꯗꯥ ꯗꯦꯅꯤꯅ ꯑꯩꯈꯣꯏꯒꯤ ꯂꯤꯂꯥꯒꯤ ꯂꯝꯕꯤꯁꯤꯗ ꯑꯩꯈꯣꯏꯒꯤ ꯈꯣꯡ ꯊꯥꯡꯖꯟꯕꯤꯔꯛꯈꯤꯕꯁꯦ, ꯑꯁꯤꯅ ꯏꯁꯥꯒꯤ ꯆꯍꯤ ꯀꯌꯥꯗꯒꯤ ꯑꯣꯏꯕꯤꯗꯣꯏꯅꯣ? ꯑꯗꯨꯒ ꯐꯤꯂꯝꯒꯤꯅ, ꯂꯤꯂꯥꯅꯗꯤ ꯍꯥꯟꯕꯤꯔꯝꯒꯅꯤ ꯍꯥꯏꯅ ꯈꯟꯖꯩ꯫ ꯑꯗꯨꯒ ꯐꯤꯂꯝꯒꯤꯅ ꯀꯔꯝꯕ ꯆꯍꯤꯗꯒꯤ ꯑꯣꯏꯕꯤꯈꯤꯕꯅꯣ? ꯏꯁꯥꯒꯤ ꯆꯍꯤ꯫ ꯀꯩꯅꯣꯁꯦ, ꯃꯔꯨ ꯑꯣꯏꯅ ꯂꯤꯂꯥꯅ ꯍꯥꯜꯂꯦ꯫ ꯂꯤꯂꯥꯅ ꯍꯥꯟꯕꯁꯤ 1997, 98 ꯑꯗꯨꯋꯥꯏꯗꯒꯤ ꯑꯍꯥꯟꯕ ꯑꯣꯏꯅ ꯑꯩꯅ ꯂꯤꯂꯥꯗ ꯈꯣꯡ ꯊꯥꯔꯛꯈꯤꯕꯅꯤ꯫ ꯑꯩꯈꯣꯏꯒꯤ ꯁꯅꯥ ꯂꯩꯄꯥꯛ ꯅꯥꯆꯣꯝ ꯑꯥꯔꯇꯤꯁ, ꯃꯇꯝꯗꯨꯗ ꯃꯌꯥꯝꯅ ꯏꯉꯥꯒꯤ ꯄꯨꯔꯅꯤꯃꯥꯅ ꯌꯥꯝ ꯀꯟꯅ ꯃꯃꯤꯡ ꯆꯠꯈꯤꯕ ꯂꯤꯂꯥ ꯑꯃ꯫ ꯍꯥꯏꯔꯤꯉꯩ ꯂꯤꯂꯥꯒꯤ ꯃꯇꯝꯁꯤꯗꯒꯤ ꯍꯧꯅ ꯑꯩꯗꯤ ꯃꯈꯥꯗ ꯑꯩꯈꯣꯏꯒꯤ ꯏꯁꯩ ꯅꯣꯡꯃꯥꯏꯒꯤ ꯃꯐꯝꯗ ꯑꯣꯔꯀꯦꯁꯇ꯭ꯔꯥꯗ ꯑꯣꯏꯅ ꯂꯩꯖꯔꯛꯄꯅꯤ꯫ ꯑꯩꯗꯤ ꯇꯁꯦꯡꯕꯒꯤꯗꯤ ꯑꯩꯒꯤ ꯍꯦꯛ ꯏꯁꯥꯒꯤ ꯍꯧꯔꯛꯄꯗꯒꯤ ꯍꯥꯏꯇꯥꯔꯦꯀꯣ, ꯍꯧꯔꯛꯄꯗꯒꯤ ꯌꯥꯝ ꯄꯥꯝꯖꯔꯛꯄꯁꯤ ꯏꯁꯩ ꯅꯣꯡꯃꯥꯏꯁꯤ ꯌꯥꯝ ꯄꯥꯝꯖꯔꯛꯏ꯫ ꯁ꯭ꯀꯨꯜꯗꯁꯨ ꯃꯉꯥꯏꯔꯦ, ꯑꯩ ꯃ꯭ꯌꯨꯖꯤꯛ ꯁꯦꯀ꯭ꯔꯦꯇꯔꯤ ꯑꯗꯨꯝ ꯂꯦꯞꯄꯛꯏ, ꯀꯣꯂꯦꯖꯇꯁꯨ ꯃ꯭ꯌꯨꯖꯤꯛ ꯁꯦꯀ꯭ꯔꯦꯇꯔꯤ ꯑꯗꯨꯝ ꯂꯦꯞꯄꯛꯏ꯫ ꯃ꯭ꯌꯨꯖꯤꯛꯁꯦ ꯑꯩꯅ ꯑꯗꯨꯝ ꯄꯥꯝꯖꯔꯛꯄ ꯍꯥꯏꯇꯥꯔꯦ꯫ ꯑꯗꯒꯤ ꯑꯗꯨꯝ ꯑꯩꯈꯣꯏꯒꯤ ꯂꯩꯀꯥꯏꯒꯤ, ꯑꯩꯈꯣꯏꯒꯤ ꯗꯤꯁꯇ꯭ꯔꯤꯛꯀꯤ ꯀꯔꯤꯒꯤ ꯇꯧꯕ ꯏꯁꯩ ꯆꯥꯡꯗꯝꯅꯕ, ꯑꯗꯒꯤ ꯑꯗꯨꯒꯨꯝꯕꯁꯤꯡ ꯌꯥꯝ ꯌꯥꯎꯔꯛꯏ꯫ ꯑꯗꯨꯝ ꯑꯗꯨꯗ ꯑꯗꯨꯝ ꯄ꯭ꯔꯥꯏꯖ ꯑꯗꯨꯝ ꯂꯧꯔꯛꯏ, ꯄꯣꯖꯤꯁꯟ ꯑꯗꯨꯝ ꯂꯧꯔꯛꯏ꯫ ꯑꯗꯨꯒꯤ ꯃꯇꯨꯡꯗ ꯏꯀꯨꯏ ꯀꯨꯏꯗꯅ ꯑꯩꯁꯦ ꯑꯗꯨꯝ, ꯍꯥꯏꯗꯤ ꯃꯁꯤꯒꯤ ꯂꯝꯁꯤꯗ ꯈꯔ ꯑꯗꯨꯝ ꯄꯥꯝꯖꯔꯛꯄ ꯍꯥꯏꯇꯥꯔꯦ꯫ ꯑꯗꯨꯅ ꯑꯩꯁꯦ ꯗ꯭ꯔꯝ ꯑꯃꯨꯛ ꯊꯤꯜꯂꯛꯑꯦ꯫ ꯗ꯭ꯔꯝ ꯑꯃꯨꯛ ꯊꯤꯜꯂꯛꯄ ꯃꯇꯝꯁꯤꯗ ꯇꯁꯦꯡꯕꯒꯤꯗꯤ ꯑꯩꯈꯣꯏ ꯏꯃꯨꯡꯁꯨ ꯑꯗꯨꯝ ꯌꯥꯝꯅ ꯀꯥ ꯍꯦꯟꯅ ꯀꯩꯅꯣ ꯑꯣꯏꯕ ꯏꯃꯨꯡ ꯅꯠꯇꯦ꯫ ꯑꯗꯨꯅ ꯑꯗꯨꯝ ꯏꯁꯥ ꯏꯁꯥꯅ ꯍꯣꯠꯅꯖꯔꯤꯕ ꯀꯩꯅꯣꯁꯤꯡꯁꯤꯅ ꯑꯗꯨꯝ ꯌꯥꯝ ꯉꯟꯅ ꯑꯗꯨꯝ ꯑꯩꯈꯣꯏꯒꯤ ꯏꯁꯥꯒꯤ ꯃꯦꯅꯦꯖ ꯇꯧꯅꯕ ꯍꯣꯠꯅꯔꯛꯄ ꯍꯥꯏꯇꯥꯔꯦꯅꯦ꯫ ꯁ꯭ꯀꯨꯜꯒꯤ ꯑꯩꯈꯣꯏꯒꯤ ꯇꯤꯆꯔꯁ ꯗꯦꯒꯤ ꯄ꯭ꯔꯣꯒ꯭ꯔꯥꯝꯁꯤꯡ ꯀꯩꯁꯤꯡ ꯑꯗꯨꯝ ꯑꯩꯈꯣꯏꯅ ꯑꯗꯨꯝ ꯑꯗꯨꯒꯤ ꯑꯗꯨꯝ ꯑꯩꯈꯣꯏ ꯏꯁꯩ ꯅꯣꯡꯃꯥꯏꯒꯤ ꯊꯤꯟꯕ ꯈꯣꯡꯕꯗ ꯑꯗꯨꯝ ꯌꯥꯎꯔꯛꯄ꯫ ꯑꯗꯒꯤ ꯌꯥꯎꯁꯪ ꯃꯇꯝꯗ ꯑꯗꯨꯝ ꯑꯩꯈꯣꯏꯅ ꯙꯣꯟ ꯁꯥꯏꯇꯝ ꯊꯤꯜꯂꯛꯄ, ꯑꯗꯨꯒꯨꯝꯕꯁꯤꯡ ꯌꯥꯝ ꯇꯧꯔꯛꯑꯦ ꯍꯥꯏꯇꯥꯔꯦ, ꯏꯁꯥꯅꯁꯨ ꯄꯥꯝꯖꯔꯛꯄꯒ ꯍꯥꯏꯇꯥꯔꯦꯀꯣ꯫ ꯍꯥꯏꯔꯤꯕ ꯊꯕꯛꯁꯤ ꯇꯧꯔꯛꯄꯗꯒꯤꯗꯤ ꯑꯣꯔꯀꯦꯁꯇ꯭ꯔꯥꯗ ꯆꯪꯉꯦ 1997, ꯃꯗꯨ ꯖꯨꯟ ꯖꯨꯂꯥꯏ ꯑꯗꯨꯋꯥꯏꯗꯒꯤ ꯆꯪꯉꯛꯄꯅꯤ ꯑꯩꯅ ꯂꯤꯂꯥꯗ ꯆꯪꯈꯤꯕꯁꯦ꯫ ꯑꯗꯨꯗꯒꯤ ꯑꯣꯔꯀꯦꯁꯇ꯭ꯔꯥꯗ ꯂꯩꯕ ꯃꯇꯝꯁꯤꯗ ꯄꯔꯀꯁꯟ ꯒ꯭ꯔꯨꯞꯇ ꯂꯩꯕꯅꯤ꯫ ꯄꯔꯀꯁꯟ ꯒ꯭ꯔꯨꯞꯇ ꯂꯩꯕꯗꯒꯤꯗꯤ ꯑꯩꯅ ꯁꯨꯝ ꯑꯗꯨꯗꯒꯤ ꯐꯪꯉꯛꯄ ꯁꯦꯟ ꯈꯔꯅ ꯍꯥꯏꯇꯥꯔꯦ, ꯑꯩꯅ ꯏꯂꯦꯛꯇ꯭ꯔꯣꯅꯤꯛꯁ ꯄꯦꯗ꯭ꯔꯝ ꯑꯃ ꯂꯩꯔꯒꯦꯅ ꯍꯦꯛ ꯇꯧꯔꯛꯄ ꯃꯤꯀꯨꯞꯇꯨꯗ ꯑꯗꯨꯝ 2001 ꯑꯗꯨꯋꯥꯏꯗꯒꯤꯗꯤ ꯃꯦꯝ ꯁꯥꯍꯦꯕꯀꯤ ꯁꯥꯔꯤ ꯍꯥꯏꯅ ꯂꯤꯂꯥ ꯑꯃ ꯁꯥꯟꯅꯈꯤ꯫ ꯃꯦꯝ ꯁꯥꯍꯦꯕꯀꯤ ꯁꯥꯔꯤ ꯂꯤꯂꯥꯁꯤ ꯁꯥꯟꯅꯕꯁꯤꯗ ꯑꯩꯗꯤ ꯃꯇꯝꯗꯨꯗ ꯑꯍꯥꯟꯕ ꯗ꯭ꯔꯝ ꯐꯖꯅ ꯌꯩꯖꯔꯅꯤꯅ ꯈꯜꯂꯛꯄ ꯃꯇꯝꯁꯤꯗ ꯑꯩꯈꯣꯏꯒꯤ ꯌꯥꯝ ꯅꯨꯡꯁꯤ ꯂꯩꯈꯤꯗ꯭ꯔꯕ ꯑꯩꯒꯤꯗꯤ ꯒꯨꯔꯨ ꯑꯣꯏꯕꯤꯕ ꯑꯩꯒꯤꯗꯤ ꯑꯣꯖꯥ ꯕꯤꯔꯖꯤꯠ꯫ ꯑꯣꯖꯥ ꯕꯤꯔꯖꯤꯠꯅ ꯑꯩꯈꯣꯏꯒꯤ ꯃꯔꯨꯑꯣꯏꯅ ꯍꯧꯖꯤꯛ ꯕꯤꯟ ꯂꯥꯗꯦꯟ ꯁꯥꯕ ꯇꯣꯝꯕ, ꯃꯣꯏꯅ ꯇꯧꯔꯒ ꯃꯁꯤ ꯑꯉꯥꯡꯁꯦ ꯂꯤꯂꯥ ꯊꯣꯛꯍꯟꯁꯤ ꯍꯥꯏꯅ ꯇꯧꯕꯗꯒꯤꯗꯤ, ꯑꯗꯨꯒꯤ ꯃꯃꯥꯡꯗ ꯑꯩ ꯂꯤꯂꯥ ꯃꯇꯦꯛ ꯑꯃꯈꯛꯇꯪ, ꯁꯤꯜ ꯑꯃꯈꯛꯇꯪ ꯊꯣꯛꯄ ꯑꯃ ꯌꯥꯎꯋꯦ꯫ ꯑꯗꯣ ꯁꯨꯝ ꯃꯌꯥꯝꯅ ꯅꯨꯡꯁꯤꯕꯤꯗꯅ ꯃꯗꯨꯒꯤ ꯀ꯭ꯔꯦꯗꯤꯠ ꯈꯔ ꯐꯪꯕꯗꯨꯗ ꯑꯩꯈꯣꯏ ꯇꯥ ꯇꯣꯝꯕꯒ ꯑꯣꯖꯥꯒꯅ ꯇꯧꯔꯒ ꯂꯤꯂꯥꯗꯣ ꯃꯦꯝ ꯁꯥꯍꯦꯕꯀꯤ ꯁꯥꯔꯤꯁꯤꯗ ꯏꯍꯥꯟ ꯍꯥꯟꯅ ꯌꯥꯎꯈꯤꯕꯅꯤ꯫ ꯃꯦꯝ ꯁꯥꯍꯦꯕꯀꯤ ꯁꯥꯔꯤꯁꯤꯗ ꯏꯍꯥꯟ ꯍꯥꯟꯅ ꯌꯥꯎꯈꯤꯕꯗꯒꯤꯗꯤ ꯑꯗꯨꯗꯒꯤ ꯃꯌꯥꯝꯅ ꯑꯗꯨꯝ ꯈꯔ ꯈꯔ ꯈꯪꯕꯤꯔꯛꯑꯦ꯫ ꯈꯪꯕꯤꯔꯛꯄꯗꯒꯤꯗꯤ ꯃꯇꯝꯗꯣ ꯑꯍꯥꯟꯕ ꯃꯦꯟ ꯍꯟ ꯇꯧꯏ, ꯃꯅꯤꯄꯨꯔꯒꯤ ꯑꯣꯏꯅ ꯃꯦꯟ ꯍꯟ 2000, ꯃꯦꯟ ꯍꯟ 2000ꯗ 2001ꯗ ꯇꯧꯕꯅꯤ꯫ ꯑꯗꯨꯗꯁꯨ ꯑꯩꯈꯣꯏꯒꯤ ꯌꯥꯝꯅ ꯍꯦꯟꯅ ꯇꯤꯟꯅꯕ ꯑꯩꯒꯤ ꯃꯔꯨꯞ ꯍꯥꯏꯇꯥꯔꯦ, ꯑꯥꯔ ꯀꯦ ꯁꯅꯥꯇꯣꯟ, ꯃꯣꯏ ꯃꯌꯥꯝꯅ ꯇꯧꯕꯤꯗꯅ ꯑꯗꯨ ꯌꯥꯎꯁꯤ ꯀꯥꯏꯅ ꯇꯧꯗꯅ ꯑꯗꯨ ꯌꯥꯎꯏ꯫ ꯀꯔꯤꯝꯇ ꯄꯣꯖꯤꯁꯟ ꯂꯧꯗꯦ꯫ ꯑꯗꯨꯕꯨ ꯑꯗꯨꯗꯨꯒꯤ ꯃꯇꯝꯗꯨꯗꯒꯤ ꯍꯧꯔꯦ꯫ ꯑꯗꯨꯗꯒꯤ ꯑꯩꯈꯣꯏꯒꯤ ꯏꯕꯣꯌꯥꯏꯃ ꯈꯨꯃꯟ, ꯃꯣꯏꯒꯤ ꯂꯩꯀꯥꯏꯗ ꯃꯣꯏꯒꯤ ꯄ꯭ꯔꯗꯛꯁꯟ ꯑꯣꯏꯖꯕ, ꯍꯧꯖꯤꯛ ꯍꯧꯖꯤꯛꯅ ꯀꯪꯂꯥ ꯐꯤꯜꯝꯁꯅ ꯍꯥꯏꯔꯤꯕ ꯃꯁꯤꯒꯤ ꯄ꯭ꯔꯗ꯭ꯌꯨꯁꯔ ꯀꯪꯂꯥ ꯄ꯭ꯔꯦꯝꯁꯤꯅ ꯁꯨꯃꯥꯏꯅ ꯐꯤꯜꯝ ꯑꯃꯒꯤ ꯃꯦꯟ ꯀꯦꯔꯦꯛꯇꯔ ꯑꯃ ꯊꯤꯔꯤ, ꯑꯝꯇ ꯀꯩꯅꯣ ꯇꯥꯕꯤꯔꯣ ꯇꯧꯕꯗꯒꯤ ꯇꯥ ꯏꯕꯣꯌꯥꯏꯃꯅ, "ꯑꯦ, ꯑꯁꯨꯃꯥꯏꯅ ꯇꯧꯗꯅ ꯑꯉꯥꯡ ꯑꯃ ꯂꯩ, ꯂꯤꯂꯥꯁꯨ ꯌꯥꯎꯋꯦ, ꯃꯥꯁꯦ ꯑꯝꯇ ꯌꯥꯕ꯭ꯔꯥ ꯌꯦꯡꯁꯦꯅ" ꯇꯧꯗꯅ ꯇꯧꯕꯗꯒꯤꯗꯤ ꯍꯧꯖꯤꯛꯀꯤ ꯃꯥꯒꯤ ꯑꯍꯥꯟꯕ ꯚꯤꯗꯤꯑꯣ ꯐꯣꯔꯃꯦꯠꯇ ꯅꯝꯕ ꯐꯤꯂꯝ, ꯑꯩꯈꯣꯏꯒꯤ ꯏꯆꯦꯜꯁꯤꯗ ꯍꯥꯏꯕ ꯐꯤꯂꯝꯁꯤꯗ ꯑꯍꯥꯟꯕ ꯌꯥꯎꯈꯤꯕꯅꯤ꯫ ꯑꯗꯣ ꯃꯇꯝꯁꯦ ꯑꯩꯈꯣꯏꯒꯤ ꯐꯤꯂꯝꯁꯨ ꯂꯣꯏꯁꯤꯜꯂꯛꯄ, ꯍꯥꯏꯗꯤ ꯁꯦꯂꯨꯂꯣꯏꯗ ꯐꯤꯂꯝꯅ ꯅꯝꯕ ꯉꯝꯃꯛꯇꯕꯒꯤ ꯂꯣꯏꯁꯤꯜꯂꯛꯄ ꯃꯇꯝꯁꯨ ꯑꯣꯏꯈꯤꯕ, ꯑꯗꯨꯒ ꯗꯤꯖꯤꯇꯦꯜꯁꯨ ꯂꯥꯛꯇ꯭ꯔꯤꯉꯩ, ꯌꯥꯝ ꯃꯔꯛ, ꯌꯥꯝꯅ ꯀꯩꯅꯣ ꯑꯣꯏꯕ ꯃꯔꯛ ꯑꯃꯁꯨ ꯑꯣꯏꯕ, ꯑꯗꯨꯒꯤꯁꯨ ꯃꯊꯛꯇ ꯑꯃꯨꯛ ꯍꯤꯟꯗꯤ ꯐꯤꯂꯝ ꯊꯤꯡꯉꯛꯄꯒꯤ ꯃꯇꯝ ꯑꯗꯨꯋꯥꯏꯗꯁꯨ ꯑꯃꯨꯛ ꯑꯣꯏꯅꯈꯤꯕꯅ ꯃꯔꯝ ꯑꯣꯏꯔꯒ ꯃꯅꯤꯄꯨꯔ ꯐꯤꯂꯝꯁꯤ ꯌꯥꯝꯅ ꯃꯅꯤꯄꯨꯔꯒꯤ ꯄ꯭ꯔꯖꯥꯁꯤꯡꯁꯤꯅ, ꯃꯤꯌꯥꯝꯁꯤꯡꯁꯤꯅ ꯌꯥꯝꯅ ꯈꯧꯔꯥꯡꯅ ꯉꯥꯏꯕ ꯃꯇꯝꯁꯨ ꯑꯣꯏꯈꯤꯕ꯫ ꯑꯗꯨꯒꯤ ꯃꯇꯝꯗ ꯑꯃꯒ ꯑꯃꯒ ꯁꯨꯝ ꯑꯩꯈꯣꯏꯒꯤ ꯂꯥꯏꯕꯛꯁꯦ, ꯂꯥꯏꯕꯛ ꯑꯐꯕ ꯂꯥꯛꯑꯗꯤ ꯑꯐꯕ ꯉꯥꯛꯇ ꯂꯥꯛꯑꯦ, ꯑꯗꯨꯃꯥꯏꯅ ꯑꯩꯒꯤ ꯃꯇꯝ ꯑꯃ ꯍꯥꯏꯇꯥꯔꯦꯀꯣ꯫ ꯑꯗꯨꯃꯥꯏꯅ ꯇꯧꯗꯅ ꯃꯊꯪ ꯃꯊꯪ ꯑꯗꯨꯃꯥꯏꯅ ꯂꯥꯛꯈꯤꯕꯗꯒꯤ ꯏꯆꯦꯜꯁꯤꯗ ꯅꯝꯃꯦ꯫ ꯏꯆꯦꯜꯁꯤꯗ ꯅꯝꯃꯕ ꯃꯇꯨꯡꯗ ꯏꯀꯨꯏ ꯀꯨꯏꯗꯅ ꯑꯗꯨꯝ ꯑꯩꯈꯣꯏꯒꯤ ꯑꯍꯥꯟꯕ ꯗꯤꯖꯤꯇꯦꯜ ꯐꯤꯂꯝ ꯑꯣꯏꯔꯤꯕ ꯂꯥꯃꯩꯁꯦ, ꯁꯤꯁꯨ ꯑꯗꯨꯝ ꯅꯝꯕ ꯍꯧꯔꯦ꯫ ꯑꯗꯨꯃꯥꯏꯅ ꯑꯗꯨ ꯂꯤꯂꯥꯒ ꯁꯣꯝꯗꯅ ꯃꯦꯝꯁꯥꯍꯦꯕ ꯁꯥꯔꯤ, ꯑꯗꯒꯤ ꯃꯦꯝꯁꯥꯍꯦꯕ ꯁꯥꯔꯤꯁꯦ ꯑꯃꯨꯛ ꯀꯔꯤꯒꯨꯝꯕ ꯂꯩꯕꯥꯛꯀꯤ ꯑꯊꯤꯡꯕ ꯈꯔꯗꯒꯤ ꯊꯤꯡꯖꯤꯟꯈꯤꯕ, ꯑꯗꯒꯤ ꯅꯤꯉꯣꯜ ꯆꯥꯛꯀꯧꯕ ꯑꯃꯨꯛ ꯇꯧꯔꯛꯄ, ꯅꯤꯉꯣꯜ ꯆꯥꯛꯀꯧꯕꯗꯨꯁꯨ ꯁꯣꯝꯗ ꯑꯃꯨꯛ ꯑꯗꯨꯁꯨ ꯌꯥꯎꯔꯛꯄ꯫ ꯑꯗꯨꯃꯥꯏꯅ ꯇꯧꯗꯅ ꯄꯨꯂꯞꯅ ꯑꯄꯨꯟꯕꯒꯤ ꯀꯩꯅꯣ ꯃꯇꯝꯗꯒꯤ ꯍꯧꯔꯛꯈꯤꯕꯅꯦ ꯍꯥꯏꯇꯥꯔꯦ꯫ ꯃꯥꯅꯦ, ꯗꯥ ꯗꯦꯅꯤ, ꯑꯗꯨ ꯌꯥꯝ ꯅꯨꯡꯉꯥꯏꯖꯩ꯫ ꯑꯩꯈꯣꯏ ꯃꯇꯝꯗꯨꯗꯗꯤꯀꯣ, ꯗꯥ ꯗꯦꯅꯤ, ꯆꯦꯔꯤꯇꯤ ꯀꯥꯞꯄ, ꯆꯦꯔꯤꯇꯤ ꯂꯧꯕꯁꯤ ꯌꯥꯝ ꯆꯠꯅꯔꯝꯃꯦꯕ꯫ ꯍꯧꯖꯤꯛꯇꯤ ꯃꯗꯨ ꯌꯥꯝ ꯅꯦꯝꯃꯦ, ꯍꯥꯏꯗꯤ ꯎꯕꯨ ꯎꯈꯤꯗ꯭ꯔꯦꯕ ꯆꯦꯔꯤꯇꯤꯁꯦ꯫ ꯃꯁꯤ ꯈꯦꯠꯅꯔꯛꯄ ꯂꯥꯛꯏꯁꯦ ꯀꯃꯥꯏꯅꯅꯣ? ꯈꯖꯤꯛꯇꯪ ꯃꯣꯠ꯫ ꯇꯁꯦꯡꯕꯒꯤꯗꯤ ꯃꯁꯤ ꯁꯨꯃꯥꯏꯅ ꯍꯥꯏꯕ ꯌꯥꯏ꯫ ꯂꯤꯂꯥꯒꯤ ꯑꯣꯏꯅ ꯑꯍꯥꯟꯕꯗ ꯍꯥꯏꯖꯒꯦ꯫ ꯂꯤꯂꯥꯒꯤ ꯆꯦꯔꯤꯇꯤꯁꯤ ꯑꯩꯈꯣꯏꯅ ꯈꯪꯉꯛꯄꯗ ꯌꯥꯝ ꯆꯠꯂꯛꯏ꯫ ꯂꯤꯂꯥꯒꯤ ꯆꯦꯔꯤꯇꯤꯁꯤ ꯑꯗꯨꯛꯀꯤ ꯃꯇꯤꯛ ꯌꯥꯝ ꯆꯠꯂꯛꯏ꯫ ꯂꯤꯂꯥꯒꯤ ꯆꯦꯔꯤꯇꯤꯁꯤ ꯑꯩꯈꯣꯏꯒꯤ ꯅꯤꯡꯊꯝꯊꯥꯒꯤ ꯂꯧ ꯅꯨꯡ ꯂꯣꯏꯁꯤꯜꯂꯛꯄ ꯃꯇꯝ ꯁ꯭ꯋꯥꯏꯁꯤꯗ ꯂꯤꯂꯥꯒꯤ ꯆꯦꯔꯤꯇꯤꯁꯤ ꯌꯥꯝꯅ ꯄꯥꯝꯅ ꯑꯩꯈꯣꯏꯒꯤ ꯈꯨꯡꯒꯪꯒꯤ ꯂꯝꯁꯤꯡꯗ ꯌꯥꯝꯅ ꯇꯧꯔꯛꯄꯅꯤ ꯆꯦꯔꯤꯇꯤꯁꯦ꯫ ꯍꯥꯏꯔꯤꯕ ꯆꯦꯔꯤꯇꯤꯁꯤꯅ ꯂꯦꯞꯈ꯭ꯔꯤꯕꯒꯤ ꯃꯔꯝꯗꯤ ꯃꯇꯝꯗꯨꯗ 1995, 1990ꯁꯗꯒꯤꯅ 2005-6 ꯁ꯭ꯋꯥꯏꯐꯥꯎꯁꯤ ꯃꯅꯤꯄꯨꯔꯗ ꯌꯥꯝ ꯀꯟꯅ ꯂꯥꯜꯍꯧꯕꯒꯤ ꯏꯔꯥꯡ ꯑꯃ ꯃꯅꯤꯄꯨꯔꯗ ꯂꯩꯈꯤꯕꯁꯦ꯫ ꯂꯥꯜꯍꯧꯕꯒꯤ ꯏꯔꯥꯡ ꯑꯃ, ꯌꯥꯝ ꯀꯟꯕ ꯂꯥꯜꯍꯧꯕꯒꯤ ꯏꯔꯥꯡ ꯑꯃ ꯂꯩꯈꯤꯕꯁꯤꯅ ꯃꯔꯝ ꯑꯣꯏꯔꯒ ꯑꯩꯈꯣꯏꯒꯤ ꯑꯔꯥꯞꯄ ꯈꯨꯡꯒꯪꯁꯤꯡꯁꯤꯗ ꯑꯥꯔꯃꯤ ꯃꯌꯥꯝ ꯃꯌꯥꯝ ꯂꯩꯕ ꯂꯩ꯫ ꯑꯥꯔꯃꯤꯁꯤꯡꯁꯤꯅ ꯂꯤꯂꯥꯁꯤ ꯆꯠꯄ ꯃꯇꯝꯗ ꯑꯗꯨꯛꯀꯤ ꯃꯇꯤꯛ ꯈꯨꯗꯣꯡꯊꯤꯕ ꯀꯌꯥ ꯑꯃ ꯃꯥꯌꯣꯛꯅꯔꯛꯄ꯫ ꯂꯤꯂꯥ, ꯑꯗꯒꯤ ꯂꯤꯂꯥ ꯌꯦꯡꯖꯕ ꯂꯥꯛꯄ ꯃꯤꯁꯤꯡꯗ ꯑꯥꯔꯃꯤꯁꯤꯡꯁꯤꯅ ꯇꯣꯔꯆꯔ ꯇꯧꯁꯤꯜꯂꯛꯄ, ꯂꯤꯂꯥ ꯌꯦꯡꯉꯤꯉꯩꯗ ꯀꯣꯝꯕꯤꯡ ꯑꯣꯄꯔꯦꯁꯟ ꯇꯧꯁꯤꯜꯂꯛꯄ, ꯑꯗꯒꯤ ꯌꯥꯝ ꯁꯥꯊꯤꯅ ꯈꯨꯗꯣꯡꯆꯥꯗꯕ ꯃꯌꯥꯝ ꯑꯃ, ꯑꯥꯔꯇꯤꯁ ꯑꯣꯏꯖꯔꯤꯕ ꯑꯩꯈꯣꯏꯗꯁꯨ ꯌꯥꯝꯅ ꯂꯝ ꯂꯥꯞꯊꯣꯛꯑꯒ ꯂꯤꯂꯥ ꯂꯧꯔꯛꯄ ꯃꯇꯝꯗ ꯑꯀꯤꯕ ꯐꯥꯎꯔꯛꯄ, ꯑꯗꯒꯤ ꯂꯤꯂꯥ ꯌꯦꯡꯕ ꯂꯥꯛꯀꯗꯧꯕ, ꯁꯝꯅ ꯍꯥꯏꯔꯕꯗ ꯋꯥꯉꯨꯗ ꯂꯤꯂꯥ ꯆꯦꯔꯤꯇꯤ ꯑꯃ ꯇꯧꯔꯦꯅ ꯈꯜꯂꯁꯤ꯫ ꯋꯥꯉꯨꯁꯤꯒꯤ ꯑꯀꯣꯏꯕꯗ ꯂꯩꯔꯤꯕ ꯃꯥꯒꯤ ꯅꯛꯅꯕ ꯈꯨꯟꯁꯤꯡꯁꯤ ꯃꯇꯝꯗꯨꯗ ꯂꯥꯞ ꯂꯥꯞ ꯂꯥꯛꯄꯗ ꯀꯩꯁꯨ ꯍꯪꯒꯣꯏꯅꯔꯝꯗꯦ, ꯀꯤꯔꯝꯗꯦꯕ ꯑꯥꯔꯃꯤ ꯂꯩꯇ꯭ꯔꯤꯉꯩ ꯃꯇꯝꯗꯗꯤ꯫ ꯑꯗꯨꯕꯨ ꯑꯥꯔꯃꯤ ꯂꯩꯕ ꯃꯇꯝꯗꯗꯤ ꯂꯤꯂꯥꯗꯨ ꯌꯦꯡꯅꯤꯡꯉꯒꯁꯨ ꯂꯥꯛꯀꯗꯧꯔꯤꯕ ꯃꯤꯁꯤꯡꯁꯤ ꯂꯥꯛꯄꯗ ꯂꯝꯕꯤꯗ ꯈꯨꯗꯣꯡꯊꯤꯕ ꯃꯌꯥꯝ ꯑꯃ ꯊꯦꯡꯅꯔꯛꯄꯒꯤ ꯑꯋꯥꯕ ꯀꯌꯥ ꯑꯃ ꯊꯣꯛꯂꯛꯄ꯫ ꯁꯤꯒꯨꯝꯕꯁꯤꯡꯁꯤꯗꯒꯤ ꯂꯤꯂꯥ ꯆꯦꯔꯤꯇꯤꯁꯤꯅ ꯑꯩꯈꯣꯏꯗ ꯄꯤꯒꯗꯧꯕ ꯄꯩꯁꯥꯒ ꯌꯦꯡꯉꯤꯕ ꯃꯤꯒ ꯈꯦꯠꯅꯔꯛꯄ ꯂꯥꯛꯄꯗꯒꯤ ꯂꯤꯂꯥ ꯆꯦꯔꯤꯇꯤꯁꯤꯁꯨ ꯑꯅꯝꯕ ꯃꯇꯝꯗ ꯃꯥꯡꯊꯔꯛꯄ, ꯅꯨꯡꯊꯤꯟꯗ ꯇꯧꯕ ꯍꯥꯏꯔꯦ ꯅꯨꯡꯉꯥꯏꯔꯛꯇꯕ, ꯁꯤꯒꯨꯝꯕꯒꯤ ꯄ꯭ꯔꯣꯕ꯭ꯂꯦꯝꯁꯤꯡ ꯑꯣꯏꯔꯛꯄ꯫ ꯑꯗꯨꯒꯤꯁꯨ ꯃꯊꯛꯇ ꯑꯃꯨꯛ ꯐꯤꯂꯝ ꯂꯣꯝꯗ ꯑꯃꯨꯛ ꯍꯥꯏꯔꯒꯅ, ꯇꯁꯦꯡꯅ ꯐꯤꯂꯝꯁꯦ ꯍꯧꯖꯤꯛꯁꯨ ꯑꯗꯨꯝ ꯆꯦꯔꯤꯇꯤꯗꯤ ꯇꯧꯗꯤ ꯇꯧꯗꯕꯗꯤ ꯅꯠꯇꯦ꯫ ꯇꯧꯕꯇꯕꯨ ꯐꯤꯂꯝꯗ ꯑꯩꯈꯣꯏꯅ ꯃꯇꯝꯗꯨꯒꯤ ꯐꯤꯂꯝꯁꯤ ꯍꯣꯜꯗ ꯆꯦꯔꯤꯇꯤ ꯂꯧꯕꯗ ꯌꯥꯝꯅ ꯑꯗꯨꯝ ꯀꯥꯟꯅꯔꯝꯃꯦꯕ꯫ ꯑꯗꯨꯒ ꯂꯥꯛꯏꯕ ꯐꯤꯂꯝꯁꯤꯡꯁꯤ ꯑꯍꯥꯟꯕ ꯃꯇꯝ ꯑꯣꯏꯕ ꯍꯥꯏꯒꯗ꯭ꯔꯥ, ꯅꯠꯇ꯭ꯔꯒꯅ ꯀꯔꯤ ꯍꯥꯏꯗꯣꯏꯅꯣ ꯈꯪꯗꯦ꯫ ꯃꯇꯝꯗꯨꯗ ꯑꯩꯈꯣꯏꯒꯤ ꯃꯅꯤꯄꯨꯔꯒꯤ ꯄ꯭ꯔꯖꯥꯁꯤꯡꯁꯤꯅ ꯐꯤꯂꯝꯁꯤ ꯌꯦꯡꯅꯤꯡꯕꯒꯤ ꯏꯈꯧ ꯂꯥꯡꯕ ꯌꯥꯝ ꯑꯣꯏꯔꯤꯉꯩ ꯃꯇꯝꯗꯨꯗꯗꯤ ꯃꯁꯤꯒꯤ ꯀꯩꯅꯣꯁꯤꯡꯁꯤ ꯌꯥꯝ ꯀꯥꯟꯅꯔꯝꯃꯦ ꯍꯥꯏꯇꯥꯔꯦ꯫ ꯑꯗꯨ ꯍꯧꯖꯤꯛꯇꯤ ꯑꯩꯈꯣꯏꯒꯤ ꯍꯤꯟꯗꯤꯁꯤꯃ ꯄꯨꯔꯥ ꯀꯩꯅꯣ ꯇꯧꯈ꯭ꯔꯦ, ꯑꯗꯨꯒ ꯑꯩꯈꯣꯏ ꯐꯤꯂꯝꯁꯤ ꯌꯥꯝꯅ ꯆꯍꯤ ꯑꯃ ꯄꯨꯊꯣꯔꯛꯑꯦ꯫ ꯄꯨꯊꯣꯔꯛꯄꯁꯤꯡꯁꯤꯅ ꯃꯔꯝ ꯑꯣꯏꯔꯒꯁꯨ ꯃꯁꯤꯒꯤ ꯃꯇꯝꯗꯨꯗ ꯅꯪꯁꯨ ꯈꯪꯉꯤꯕ ꯃꯉꯥꯏ, ꯍꯥꯏ ꯁ꯭ꯋꯤꯇꯤ ꯍꯜꯂꯣ ꯄ꯭ꯔꯤꯇꯤ ꯑꯩꯈꯣꯏꯅꯤꯅ ꯀꯨꯝꯈꯤꯕ ꯑꯗꯨ ꯔꯤꯂꯤꯁ ꯇꯧꯕ ꯃꯇꯝꯗ ꯅꯨꯡꯉꯥꯏꯈꯤꯕ ꯃꯗꯨꯒꯤ ꯀꯩꯅꯣꯁꯦ ꯍꯧꯖꯤꯛꯇꯤ ꯂꯩꯇ꯭ꯔꯦꯅ ꯈꯜꯂꯤ꯫ ꯍꯥꯏꯗꯤ ꯀꯩꯒꯤꯅꯣ ꯍꯥꯏꯗꯤ ꯄ꯭ꯔꯖꯥꯁꯤꯡꯁꯤꯅ ꯐꯤꯂꯝꯁꯤ ꯑꯗꯨꯝ ꯃꯌꯥꯝ ꯌꯦꯡꯉꯛꯑꯕꯅꯤꯅ ꯍꯌꯦꯡ ꯌꯨꯝꯗ ꯌꯧꯔꯒ ꯌꯦꯡꯉꯒꯦ ꯍꯥꯏꯕꯒꯨꯝꯕ, ꯑꯗꯩ ꯀꯩꯒꯨꯝꯕ ꯁꯨꯝ ꯑꯗꯨ ꯋꯥꯈꯜꯁꯦ꯫ ꯑꯗꯒꯤ ꯍꯣꯜꯁꯨ ꯃꯔꯨ ꯑꯣꯏꯅ ꯂꯣꯏꯅ ꯁꯤꯖꯜꯂꯛꯄ, ꯍꯣꯜꯁꯤꯡꯁꯤꯗ ꯅꯝꯃꯤꯕ ꯀꯩꯅꯣꯁꯤꯒ ꯂꯩꯔꯝꯃꯤꯕ ꯍꯣꯜꯒꯤ ꯀꯩꯅꯣꯁꯤꯒ ꯆꯥꯟꯅꯔꯛꯇꯕꯒꯤ, ꯍꯣꯜꯁꯤꯡꯁꯤꯗ ꯆꯠꯂꯒ ꯅꯨꯡꯉꯥꯏꯒꯗ꯭ꯔꯥ ꯆꯠꯂꯒ ꯍꯣꯜꯗ ꯑꯃꯨꯛ ꯁꯤꯠꯇꯨꯗ ꯐꯝꯃꯒ ꯋꯥꯁꯜꯂꯛꯄꯒꯤ, ꯁꯥꯎꯟ ꯅꯨꯡꯉꯥꯏꯇꯕꯒꯤ ꯀꯩ ꯁꯤꯒꯨꯝꯕ ꯃꯌꯥꯝꯁꯤꯡꯁꯦ ꯊꯦꯡꯅꯔꯛꯄ, ꯁꯤꯒꯨꯝꯕꯁꯤꯅ ꯑꯣꯏꯒꯗ꯭ꯔꯅ ꯁꯨꯝ ꯈꯜꯂꯦ ꯑꯩꯅ ꯈꯟꯕꯗꯗꯤ꯫ ꯌꯥꯝ ꯅꯨꯡꯉꯥꯏꯖꯩ ꯗꯥ ꯗꯦꯅꯤ꯫ ꯑꯗꯣ ꯗꯥ ꯗꯦꯅꯤꯅ ꯃꯌꯥꯝꯅ ꯗꯥ ꯗꯦꯅꯤꯕꯨ ꯍꯦꯟꯅ ꯃꯁꯛ ꯈꯪꯕꯤꯈꯤꯕ, ꯌꯥꯝ ꯄꯥꯝꯕꯤꯈꯤꯕ ꯏꯁꯩ, ꯑꯩꯈꯣꯏꯅꯁꯨ ꯇꯥꯖꯕꯗ ꯌꯥꯝ ꯅꯨꯡꯉꯥꯏꯈꯤꯕ, ꯆꯠꯀꯦ ꯍꯥꯏꯔꯝꯗꯅ ꯇꯧꯕ ꯏꯁꯩꯗꯣ, ꯗꯥ ꯗꯦꯅꯤ ꯃꯇꯦꯛ ꯑꯃꯇꯪ ꯈꯨꯗꯣꯜ ꯇꯝꯕꯤꯔꯒ ꯑꯩꯈꯣꯏ ꯚ꯭ꯌꯨꯋꯔꯁꯤꯡꯗ ꯈꯨꯗꯣꯜ ꯇꯝꯖꯒꯦ꯫ ꯌꯥꯝ ꯅꯨꯡꯉꯥꯏ꯫ ꯆꯠꯀꯦ ꯍꯥꯏꯔꯝꯗꯅ ꯍꯥꯏꯕ ꯏꯁꯩꯁꯤꯁꯨ ꯃꯇꯝꯗꯨꯗ ꯑꯩꯈꯣꯏꯒꯤ ꯇꯥ ꯑꯣꯀꯦꯅ ꯗꯤꯔꯦꯛꯁꯟ ꯄꯤꯕꯤꯕꯅꯤ, ꯃꯥꯒꯤ ꯏꯁꯩꯅꯤ꯫ ꯑꯗꯨꯒ ꯃꯔꯨꯑꯣꯏꯅ ꯑꯩꯒꯤ ꯌꯥꯝꯅ ꯅꯨꯡꯁꯤꯕ ꯃꯔꯨꯞ ꯍꯥꯏꯇꯥꯔꯦꯀꯣ, ꯂꯥꯜꯃꯅꯤꯅ ꯌꯥꯝ ꯉꯜꯂꯤꯉꯩ ꯃꯇꯝꯗ ꯑꯩꯈꯣꯏ ꯐꯤꯂꯝꯒꯤ ꯌꯥꯝꯅ ꯑꯋꯥꯕ, ꯍꯧꯖꯤꯛ ꯐꯥꯎꯕ ꯉꯜꯂꯤꯉꯩ ꯃꯇꯝꯗꯒꯤ ꯃꯅꯤꯄꯨꯔ ꯐꯤꯂꯝꯒꯤꯗꯃꯛꯇ ꯀꯠꯊꯣꯛꯑꯒ ꯂꯥꯛꯄ ꯂꯥꯜꯃꯅꯤꯅ ꯃꯥꯅ ꯏꯕꯤꯕ ꯏꯁꯩꯅꯤ꯫ ꯑꯗꯨꯒ ꯏꯁꯩꯁꯤꯁꯨ ꯑꯗꯨꯝ ꯌꯦꯡꯕꯗ ꯅꯨꯡꯉꯥꯏꯈꯤ꯫ ꯏꯁꯩꯁꯦ ꯃꯌꯥꯝꯅꯗꯤ ꯃꯁꯤꯒꯤ ꯏꯁꯩꯁꯤꯒ ꯀꯩꯅꯣꯒꯁꯦ, ꯉꯧꯔꯕꯤ ꯇꯧꯕ ꯏꯁꯩꯁꯤꯒ ꯑꯅꯤꯁꯦ ꯐꯤꯂꯝꯒꯤ ꯏꯁꯩꯅ ꯑꯗꯨꯝ ꯍꯥꯏ꯫ ꯃꯇꯝꯗꯨꯗ ꯗꯤꯖꯤꯇꯦꯜ ꯀꯩꯅꯣꯒꯤ ꯃꯇꯝꯗꯨꯗ ꯑꯦꯜꯕꯝ ꯏꯁꯩꯁꯤ ꯌꯥꯝ ꯊꯣꯛꯑꯒꯁꯨ ꯑꯩꯗꯤ ꯑꯦꯜꯕꯝꯗꯤ ꯌꯥꯝ ꯀꯨꯝꯈꯤꯗꯦ꯫ ꯑꯦꯜꯕꯝꯁꯦ ꯌꯥꯝ ꯀꯨꯝꯈꯤꯗꯦꯕ꯫ ꯑꯩꯅ ꯑꯦꯜꯕꯝ ꯀꯨꯝꯕꯁꯤ ꯃꯔꯤ ꯃꯉꯥ ꯈꯛꯇꯅꯤ꯫ ꯑꯗꯨꯒ ꯅꯝꯃꯤꯕ ꯀꯩꯅꯣꯁꯤꯡꯁꯦ ꯐꯤꯂꯝꯗ ꯂꯣꯝꯗ ꯍꯦꯛꯇ ꯃꯥꯟꯈꯤꯕ ꯄꯣꯠ ꯑꯃ ꯑꯣꯏꯈꯤꯕ꯫ ꯑꯗꯨ ꯃꯤꯅ ꯀꯔꯤꯒꯨꯝꯕ ꯀꯥꯟꯗ ꯃꯗꯨ ꯐꯤꯂꯝꯒꯤ ꯂꯥꯏꯔꯤꯛ ꯍꯦꯛꯇ ꯍꯪꯉꯛꯄꯁꯨ ꯌꯥꯎꯏ꯫ ꯃꯥꯅꯦ꯫ ꯆꯠꯀꯦ ꯍꯥꯏꯔꯝꯗꯅꯕ ꯀꯩꯅꯣꯁꯦ꯫ ꯐꯖꯕꯅꯤ꯫ ꯑꯩ ꯀꯩꯅꯣ ꯇꯧꯖꯒꯦ, ꯉꯝꯕ꯭ꯔꯥ ꯌꯦꯡꯒꯦ꯫ ꯑꯩꯗꯤ ꯏꯁꯩ ꯁꯛꯄꯁꯨ ꯅꯠꯇꯦ꯫ ꯆꯠꯀꯦ ꯍꯥꯏꯔꯝꯗꯅ ꯌꯦꯡꯗꯃꯛ ꯌꯦꯡꯂꯝꯂꯒ ꯇꯨꯃꯤꯟꯅ ꯆꯠꯈꯤꯕꯗꯨ꯫ ꯀꯥꯎꯔꯦ꯫ ꯆꯥꯛꯅ ꯌꯦꯡꯍꯧꯕꯅꯤ꯫ ꯑꯣ, ꯁꯤ ꯏꯁꯩꯁꯦ ꯑꯝꯇꯪ ꯄꯨꯟꯅ ꯃꯤꯠꯌꯦꯡ ꯇꯥꯃꯤꯟꯅꯁꯤ꯫ ꯌꯥꯝ ꯅꯨꯡꯉꯥꯏꯕ ꯏꯁꯩꯅꯦ, ꯗꯥꯗꯦꯅꯤ, ꯊꯥꯒꯠꯆꯔꯤ꯫ ꯑꯩꯈꯣꯏ ꯗꯤꯅꯦꯁꯅ ꯁꯛꯈꯤꯕꯀꯣ꯫ ꯑꯥꯎ, ꯍꯩꯇ ꯍꯩꯇꯅ ꯁꯛꯄꯁꯤꯅ ꯍꯦꯟꯅ ꯇꯥꯕ ꯅꯨꯡꯉꯥꯏꯖꯔꯤꯁꯦ ꯃꯌꯥꯝꯅ꯫ ꯌꯥꯝ ꯅꯨꯡꯉꯥꯏꯖꯔꯤ ꯗꯥꯗꯦꯅꯤ, ꯑꯌꯥꯕ ꯑꯃ ꯂꯧꯖꯔꯒ ꯕ꯭ꯔꯦꯛ ꯃꯆꯥ ꯑꯝꯇꯪ ꯂꯧꯃꯤꯟꯅꯁꯤ꯫ ꯑꯣꯀꯦ꯫ ꯚꯤꯌꯨꯋꯔꯁ, ꯕ꯭ꯔꯦꯛ ꯃꯆꯥ ꯑꯝꯇꯪ ꯂꯧꯃꯤꯟꯅꯁꯤ꯫ ꯃꯅꯤꯄꯨꯔꯒꯤ ꯑꯍꯥꯟꯕ 24x7 ꯀꯦꯕ ꯁꯔꯚꯤꯁ ꯑꯣꯏꯔꯤꯕ ꯂꯝꯖꯤꯡꯕ ꯀꯦꯕ ꯁꯔꯚꯤꯁꯅ ꯃꯤꯌꯥꯝꯒꯤ ꯁꯦꯕꯥꯗ ꯂꯩꯖꯔꯤ꯫ ꯑꯄꯥꯝꯕ ꯁꯔꯚꯤꯁ ꯈꯟꯕꯤꯌꯨ꯫ Economy rate rupees 15 per kilometre, standard rate rupees 25 per kilometre, luxury rate rupees 55 per kilometre, with base fare of rupees 40. ꯃꯅꯤꯄꯨꯔꯒꯤ ꯗꯤꯁꯇ꯭ꯔꯤꯛꯁꯤꯡꯒꯤ ꯃꯔꯨꯑꯣꯏꯅ ꯃꯥꯎ, ꯁꯦꯅꯥꯄꯇꯤ, ꯎꯈ꯭ꯔꯨꯜ, ꯆꯨꯔꯥꯆꯥꯟꯄꯨꯔ, ꯀꯛꯆꯤꯡ, ꯃꯣꯔꯦ, ꯆꯥꯟꯗꯦꯜꯅꯆꯤꯡꯕꯁꯤꯡ ꯆꯠꯅꯕꯒꯤꯁꯨ ꯑꯇꯥꯕ ꯃꯃꯜꯗ ꯕꯨꯛ ꯇꯧꯕꯤꯕ ꯌꯥꯔꯒꯅꯤ꯫ ꯃꯅꯤꯄꯨꯔꯒꯤ ꯃꯄꯥꯜꯒꯤ ꯂꯝꯁꯤꯡ ꯍꯥꯏꯕꯗꯤ ꯒꯨꯋꯥꯍꯥꯇꯤ, ꯁꯤꯂꯣꯡ, ꯗꯤꯃꯥꯄꯨꯔ, ꯁꯤꯜꯆꯔꯅꯆꯤꯡꯕꯁꯤꯡꯒꯤꯗꯃꯛꯇꯁꯨ ꯕꯨꯛ ꯇꯧꯕꯤꯌꯨ꯫ ꯂꯣꯏꯅꯅ ꯂꯨꯍꯣꯡꯕ ꯑꯃꯗꯤ ꯑꯇꯩ ꯊꯧꯗꯣꯛꯁꯤꯡꯒꯤꯗꯃꯛꯇ ꯑꯈꯟꯅꯕ ꯗꯤꯁꯀꯥꯎꯟꯠ ꯄꯤꯖꯔꯤ꯫ ꯍꯦꯟꯅ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 18001027959 ꯑꯃꯗꯤ 8794613154꯫ ꯑꯩꯈꯣꯏꯒꯤ ꯋꯦꯕꯁꯥꯏꯠ www.lamzingbacab.com꯫ Musicians, singers, dancers, rappers, actors, comedians, any talent. The stage is waiting for you to showcase your hidden talent all over India through Mega Talent Show on Lamjingba Times of Manipur private satellite television channel, which is available at Tata Sky. Prizes: winner rupees 1 lakh, first runners-up rupees 80,000. Second runners-up, rupees 50,000. Seven consolation prizes. Audition on 30th, 31st March, 1st and 2nd April 2019. Last date of enrollment 15 March 2019. Forms available at Tom Office, Uripok, and a college near you. Call 9402991938. Furniture ꯏꯟꯗꯁꯇ꯭ꯔꯤꯗ ꯆꯍꯤ 15 ꯍꯦꯟꯅ ꯑꯦꯛꯁꯄꯤꯔꯤꯌꯦꯟꯁ ꯂꯩꯔꯕ ꯃꯣꯕꯦꯜ ꯐꯔꯅꯤꯆꯔ ꯉꯁꯤ ꯃꯅꯤꯄꯨꯔꯗ ꯆꯍꯤ 4 ꯃꯄꯨꯡ ꯐꯥꯅ ꯔꯤꯇꯦꯜ ꯁ꯭ꯇꯣꯔꯁ ꯑꯅꯤꯅ ꯃꯤꯌꯥꯝꯒꯤ ꯁꯦꯕꯥ ꯄꯤꯖꯔꯤ꯫ ꯃꯤꯌꯥꯝꯅ ꯁꯔꯚꯤꯁ ꯚꯔꯇꯤꯀꯦꯜꯁꯤꯡ ꯑꯁꯤꯒꯤ ꯈꯨꯗꯣꯡꯆꯥꯕ ꯂꯧꯕꯤꯌꯨ꯫ ꯉꯁꯤꯃꯛ ꯂꯦꯡꯁꯤꯟꯕꯤꯔꯛꯁꯤ ꯃꯣꯕꯦꯜ ꯐꯔꯅꯤꯆꯔ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯗꯥ ꯗꯦꯅꯤ, ꯑꯩꯈꯣꯏ ꯋꯥꯔꯤ ꯋꯥꯇꯥꯏꯁꯨ ꯌꯥꯝ ꯅꯨꯡꯉꯥꯏꯅ ꯁꯥꯟꯅꯖꯔꯤ꯫ ꯑꯩꯈꯣꯏ ꯗꯥ ꯗꯦꯅꯤꯒꯤ ꯃꯈꯥ ꯆꯠꯊꯖꯔꯛꯄ ꯋꯥꯍꯪꯁꯦ ꯑꯩꯈꯣꯏꯅ ꯈꯪꯖꯅꯤꯡꯉꯤꯁꯦ, ꯍꯧꯖꯤꯛ ꯍꯧꯖꯤꯛ ꯑꯩꯈꯣꯏꯒꯤ ꯁꯦꯕꯤꯒꯤ ꯃꯇꯥꯡꯁꯦ, ꯁꯤꯒꯤ ꯃꯇꯥꯡꯁꯤꯗ ꯑꯦꯁ ꯑꯦ ꯑꯦꯛꯇꯔ ꯑꯃ ꯑꯣꯏꯅ ꯅꯠꯇ꯭ꯔꯒ ꯄ꯭ꯔꯖꯥ ꯑꯃ ꯑꯣꯏꯅ ꯐꯥꯎꯕꯤꯕ ꯃꯣꯠꯇ ꯂꯩꯕꯤꯕꯗꯣ ꯈꯖꯤꯛꯇꯪ ꯐꯣꯡꯗꯣꯛꯄꯤꯌꯨ꯫ ꯇꯁꯦꯡꯕꯒꯤꯗꯤ ꯃꯁꯤꯒꯤ ꯃꯇꯥꯡꯗ ꯑꯩꯈꯣꯏꯅ ꯀꯩꯁꯨ ꯊꯣꯏꯗꯣꯛꯅ ꯈꯪꯕꯗꯤ ꯅꯠꯇꯦ꯫ ꯑꯗꯨꯕꯨ ꯁꯨꯝ ꯑꯈꯪ ꯑꯍꯩꯁꯤꯡꯅ ꯍꯥꯏꯕꯤꯕ, ꯑꯗꯨꯒꯤ ꯏꯁꯥꯒꯤ ꯑꯣꯏꯕ ꯋꯥꯈꯜꯂꯣꯟꯗꯗꯤ, ꯇꯁꯦꯡꯅ ꯑꯩꯈꯣꯏꯒꯤ ꯂꯝꯗꯝꯁꯤꯕꯨ ꯀꯟꯒꯦ ꯍꯥꯏꯗꯅ ꯈꯜꯂꯤꯕꯁꯤꯡꯁꯤꯅ ꯌꯥꯝꯅ ꯊꯃꯣꯏ ꯁꯦꯡꯅ ꯁꯣꯏꯗꯅꯃꯛꯀꯤ ꯍꯣꯠꯅꯕꯤꯒꯅꯤ ꯍꯥꯏꯕꯒꯤ ꯑꯁꯥꯁꯨ ꯇꯧꯏ꯫ ꯑꯗꯨꯒ ꯃꯁꯤ CAB ꯍꯥꯏꯕ ꯄꯣꯠꯁꯤꯅ ꯍꯦꯛ ꯏꯝꯄ꯭ꯂꯤꯃꯦꯟ ꯇꯧꯈꯤꯕ ꯃꯇꯝꯗ ꯑꯩꯈꯣꯏꯒꯤ ꯂꯝꯗꯝꯁꯤꯅ ꯀꯗꯥꯏ ꯐꯥꯎꯕ ꯃꯥꯡꯒꯗꯒꯦꯁꯦ, ꯍꯥꯏꯗꯤ ꯍꯧꯖꯤꯛ ꯍꯧꯖꯤꯛꯃꯛ ꯂꯩꯕꯥꯛꯁꯤꯒꯤ ꯂꯨꯆꯤꯡꯕꯁꯤꯡꯁꯨ ꯑꯗꯨꯝ ꯃꯣꯏ ꯈꯪꯗꯕꯗꯤ ꯀꯩꯁꯨ ꯑꯣꯏꯔꯝꯃꯣꯏꯕ, ꯁꯣꯏꯗꯅꯃꯛꯀꯤ ꯈꯪꯉꯝꯒꯅꯦꯕ꯫ ꯑꯗꯨꯅ ꯃꯁꯤꯅ ꯑꯩꯈꯣꯏꯒꯤ ꯃꯤꯔꯣꯜ, ꯇꯨꯡꯒꯤ ꯃꯤꯔꯣꯜꯗ ꯑꯩꯈꯣꯏꯅ ꯑꯣꯏꯍꯧꯒꯗꯧꯕ ꯃꯁꯤꯒꯤ ꯀꯩꯅꯣꯁꯤ ꯑꯩꯈꯣꯏꯅ ꯃꯃꯥꯡꯗꯁꯨ ꯃꯌꯥꯝ ꯎꯠꯈ꯭ꯔꯦ, ꯂꯤꯂꯥꯗ ꯎꯠꯈ꯭ꯔꯦ, ꯐꯤꯂꯝꯗ ꯎꯠꯈ꯭ꯔꯦ, ꯇꯣꯉꯥꯟ ꯇꯣꯉꯥꯟꯕ ꯀꯌꯥ ꯑꯃꯗ ꯎꯠꯈ꯭ꯔꯦ꯫ ꯃꯁꯤ ꯁꯨꯡꯌꯥ ꯌꯥꯐꯝ ꯊꯣꯛꯇꯕ ꯄꯣꯠ ꯑꯃꯈꯛꯇꯪ ꯑꯣꯏꯌꯦꯕ ꯃꯁꯤꯒꯤ ꯄꯣꯠꯁꯦ꯫ ꯑꯗꯨꯅ ꯃꯁꯤ ꯁꯨꯡꯌꯥ ꯌꯥꯅꯤꯡꯗꯦ꯫ ꯑꯩꯒꯤ ꯃꯣꯠꯇ ꯃꯁꯤꯒꯤ ꯀꯩꯅꯣꯁꯦ ꯏꯝꯄ꯭ꯂꯤꯃꯦꯟ ꯇꯧꯕ ꯁꯨꯡꯌꯥ ꯌꯥꯅꯤꯡꯗꯦ꯫ ꯑꯗꯨꯒ ꯃꯔꯨꯑꯣꯏꯅ ꯑꯩꯈꯣꯏꯒꯤ ꯂꯨꯆꯤꯡꯕꯁꯤꯡꯅꯁꯨ ꯃꯁꯤ ꯌꯥꯝꯅ ꯊꯃꯣꯏ ꯁꯦꯡꯅ ꯑꯩꯈꯣꯏꯒꯤ ꯇꯨꯡꯒꯤꯗꯃꯛꯇ, ꯑꯩꯈꯣꯏ ꯃꯅꯤꯄꯨꯔꯤꯁꯤꯡꯒꯤꯗꯃꯛꯇ ꯈꯟꯕꯤꯔꯒ, ꯊꯃꯣꯏ ꯁꯦꯡꯅ ꯍꯣꯠꯅꯕꯤꯔꯒ, ꯃꯁꯤ ꯂꯝꯗꯝ ꯑꯁꯤꯗ ꯁꯨꯡꯂꯩ ꯂꯩꯍꯟꯗꯅꯕ ꯍꯣꯠꯅꯕꯤꯕꯅ ꯈ꯭ꯋꯥꯏꯗꯒꯤ ꯑꯆꯨꯝꯕ ꯈꯣꯡꯊꯥꯡ ꯑꯣꯏꯒꯅꯤꯅ ꯂꯧꯏ꯫ ꯌꯥꯝ ꯅꯨꯡꯉꯥꯏꯖꯩ, ꯃꯃꯜ ꯌꯥꯝꯂꯕ ꯋꯥꯔꯤ ꯀꯌꯥ ꯑꯃ ꯊꯝꯕꯤꯕꯒꯤꯗꯃꯛꯇ꯫ ꯑꯗꯣ ꯗꯥ ꯗꯦꯅꯤ, ꯐꯤꯂꯝꯒꯤ ꯂꯥꯏꯟꯗ ꯑꯃꯨꯛ ꯂꯥꯛꯆꯒꯦ꯫ ꯗꯥ ꯗꯦꯅꯤꯅ ꯚꯤꯂꯦꯟ ꯁꯥꯈꯤꯕ ꯀꯦꯔꯦꯛꯇꯔꯁꯦ, ꯅꯦꯒꯦꯇꯤꯞꯀ ꯄꯣꯖꯤꯇꯤꯞꯀꯁꯦ ꯃꯌꯥꯝꯅ ꯂꯣꯏꯅ ꯎꯕꯤꯔꯦ꯫ ꯎꯕꯤꯔꯒꯁꯨ ꯑꯩꯈꯣꯏ ꯅꯦꯒꯦꯇꯤꯞꯀꯤ ꯔꯣꯜꯁꯤꯅ ꯍꯦꯟꯅ ꯅꯨꯡꯉꯥꯏꯌꯦꯕ ꯑꯩꯒꯤ ꯃꯣꯠꯇ ꯐꯥꯎꯖꯕꯗꯤ ꯎꯕꯗ, ꯍꯥꯏꯗꯤ ꯄꯥꯛꯅ ꯎꯕ ꯐꯪꯖꯗꯕꯒꯤ꯫ ꯑꯗ ꯗꯥ ꯗꯦꯅꯤꯅ ꯈ꯭ꯋꯥꯏꯗꯒꯤ ꯄꯥꯝꯖꯈꯤꯕ, ꯐꯤꯂꯝꯗꯒꯤ ꯑꯣꯏꯔꯕꯁꯨ ꯌꯥꯏ, ꯂꯤꯂꯥꯗꯒꯤ ꯑꯣꯏꯕꯁꯨ ꯌꯥꯏ, ꯑꯩꯈꯣꯏꯒꯤ ꯅꯦꯒꯦꯇꯤꯞ ꯔꯣꯜꯒꯤ ꯗꯥꯏꯂꯣꯛ ꯃꯆꯥ, ꯁꯤꯟ ꯃꯆꯥ ꯑꯝꯇ꯫ ꯀꯩꯅꯣ, ꯅꯦꯒꯦꯇꯤꯞꯁꯦ ꯂꯤꯂꯥꯗꯗꯤ ꯌꯥꯎꯗ꯭ꯔꯤꯌꯦ꯫ ꯑꯩꯅꯁꯨ ꯂꯤꯂꯥꯗꯁꯨ ꯌꯥꯝ ꯄꯥꯝꯖꯕꯅꯤꯀꯣ꯫ ꯐꯤꯂꯝꯗ ꯑꯩꯕꯨ ꯇꯁꯦꯡꯅ ꯃꯁꯦ ꯇꯣꯉꯥꯟ ꯇꯣꯉꯥꯟꯕ ꯗꯤꯔꯦꯛꯇꯔꯒꯤ ꯚ꯭ꯌꯨꯅꯤ꯫ ꯍꯥꯏꯗꯤ ꯗꯤꯔꯦꯛꯇꯔꯗꯨꯅ ꯃꯁꯤ ꯄꯣꯠꯁꯤ ꯃꯉꯣꯟꯗ ꯁꯥꯍꯜꯂꯒꯗꯤ ꯁꯣꯏꯗꯅ ꯆꯥꯟꯅꯒꯅꯦꯅ ꯎꯔꯤꯕ ꯚ꯭ꯌꯨꯗꯨꯃꯛ, ꯃꯗꯨꯃꯛ ꯑꯩꯈꯣꯏꯅ ꯇꯧꯅꯕ ꯍꯣꯠꯅꯕ ꯍꯥꯏꯁꯦ ꯑꯩꯈꯣꯏꯒꯤ ꯏꯊꯧꯅꯤ꯫ ꯑꯗꯨꯅ ꯇꯁꯦꯡꯅ ꯚꯤꯂꯦꯟ ꯑꯣꯏꯅ ꯀꯨꯝꯈꯤꯕ ꯑꯩꯒꯤ ꯐꯤꯂꯝ ꯍꯥꯏꯔꯒꯗꯤ, ꯃꯁꯤ ꯈꯨꯖꯤ, ꯑꯗꯒꯤ ꯃꯄꯣꯛ ꯑꯃ, ꯃꯄꯣꯛ ꯑꯃ ꯍꯥꯏꯕ꯭ꯔꯥ? ꯀꯨꯏꯗꯤ ꯀꯨꯏꯈ꯭ꯔꯦ ꯐꯤꯂꯝꯁꯤꯡꯗꯣ꯫ ꯃꯗꯨ ꯐꯤꯂꯝ ꯈꯔ ꯊꯣꯛꯈ꯭ꯔꯦ, ꯑꯗꯒꯤ ꯔꯥꯙꯥꯔꯥꯅꯤ ꯍꯥꯏꯔꯤꯕ ꯐꯤꯂꯝꯁꯤꯡꯁꯤ ꯈꯔ ꯊꯣꯛꯈ꯭ꯔꯦ꯫ ꯑꯗꯨꯕꯨ ꯃꯁꯤꯒꯤꯗꯃꯛꯇ ꯗꯥꯏꯂꯣꯛ ꯑꯣꯏꯅ ꯇꯧꯕꯗꯣ, ꯗꯥꯏꯂꯣꯛꯇꯨꯗꯤ ꯑꯩꯉꯣꯟꯗ ꯈꯤꯇꯪ ꯍꯧꯖꯤꯛꯇꯤ ꯈꯨꯗꯣꯡ ꯆꯥꯗꯕ ꯍꯥꯏꯇꯥꯔꯦꯅꯦ꯫ ꯍꯥꯏꯗꯤ ꯃꯇꯝ ꯌꯥꯝ ꯁꯥꯡꯈ꯭ꯔꯦꯕ ꯀꯩꯅꯣꯁꯤꯡꯁꯦ꯫ ꯑꯗꯨꯅ ꯈꯤꯇꯪ ꯑꯩꯈꯣꯏꯗ ꯑꯗꯨꯒꯤ ꯃꯊꯛꯇ ꯑꯃꯨꯛ ꯐꯤꯂꯝꯒꯤ ꯀꯩꯅꯣꯁꯤꯗꯤ ꯑꯃꯨꯛ ꯂꯤꯂꯥꯒꯤꯁꯤꯅ ꯑꯃꯨꯛ ꯗꯥꯏꯂꯣꯛꯁꯦ ꯈꯔ ꯑꯃꯨꯛ ꯅꯨꯡꯉꯥꯏꯌꯦ꯫ ꯑꯗꯣ ꯐꯤꯂꯝꯒꯨꯝꯕꯒꯤ ꯗꯥꯏꯂꯣꯛꯁꯤꯅ ꯑꯩꯈꯣꯏꯒꯤ ꯅꯤꯡꯁꯤꯡꯕꯗꯨ ꯅꯠꯇꯅ ꯑꯩꯈꯣꯏꯒꯤ ꯀꯣ ꯑꯃ ꯌꯥꯎꯃꯤꯟꯅꯔꯒ ꯑꯩꯈꯣꯏꯒꯤ ꯃꯇꯦꯛ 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 ꯀꯩꯅꯣ ꯇꯧꯔꯒ ꯑꯣꯏꯈꯤꯕꯅꯤꯅ, ꯋꯥꯍꯩ ꯃꯆꯦꯠ ꯃꯆꯦꯠ ꯈꯛꯇꯪ, ꯃꯆꯦꯠ ꯃꯀꯥꯏ ꯈꯛꯇꯪ ꯑꯣꯏꯍꯧꯕꯅꯤꯅ ꯍꯥꯏꯇꯥꯔꯦꯀꯣ꯫ ꯃꯗꯨ ꯑꯩꯉꯣꯟꯗ ꯍꯦꯛꯇ ꯀꯨꯏꯅ ꯂꯩꯕ ꯌꯥꯗꯕ ꯍꯥꯏꯇꯥꯔꯦ ꯄꯣꯠꯁꯤꯡꯁꯦ꯫ ꯑꯗꯨꯗꯤ ꯗꯥ ꯗꯦꯅꯤ, ꯑꯩꯈꯣꯏꯒꯤ ꯁꯤ ꯃꯇꯥꯡꯁꯤ ꯂꯥꯛꯆꯕ ꯑꯣꯏꯅ, ꯑꯩꯈꯣꯏꯒꯤ ꯐꯤꯂꯝꯗ ꯑꯦꯛ ꯇꯧꯕ ꯃꯇꯝꯁꯤꯒ ꯂꯤꯂꯥꯗ ꯑꯦꯛ ꯇꯧꯕꯁꯤꯒꯅꯦ, ꯃꯁꯤ ꯈꯦꯠꯅꯕꯁꯦ ꯀꯌꯥꯝ ꯆꯥꯎꯅ ꯐꯥꯎ ꯂꯩꯕꯤꯒꯦ? ꯇꯁꯦꯡꯕꯒꯤꯗꯤ ꯑꯦꯛꯇꯤꯡꯗꯤ ꯆꯞ ꯃꯥꯟꯅꯩ꯫ ꯇꯧꯕꯇꯕꯨ ꯑꯗꯨꯗ ꯑꯩꯒꯤ ꯋꯥꯈꯜ ꯑꯩꯅ ꯑꯗꯨꯝ ꯇꯣꯏꯅ ꯑꯗꯨꯝ ꯍꯥꯏꯖꯕꯗꯨꯅꯤ꯫ ꯃꯁꯤ ꯑꯃꯅ ꯑꯆꯧꯕ ꯀꯥ ꯑꯃꯗ ꯊꯕꯛ ꯀꯩꯅꯣ ꯇꯧꯕꯅꯤ, ꯋꯥꯛ ꯇꯧꯕꯅꯤ꯫ ꯑꯗꯨꯒ ꯑꯃꯅ ꯌꯥꯝ ꯄꯤꯛꯄ ꯀꯥ ꯑꯃꯗ ꯋꯥꯛ ꯇꯧꯕꯅꯤ꯫ ꯑꯗꯨꯒ ꯑꯄꯤꯛꯄ ꯀꯥꯁꯤꯗ, ꯁꯝꯅ ꯍꯥꯏꯔꯕꯗ, ꯑꯩꯒꯤ ꯀꯩꯅꯣꯁꯤꯗ, ꯁ꯭ꯋꯥꯏꯁꯤꯗ ꯆꯞ ꯆꯥꯅ ꯂꯩꯔꯕ ꯀꯥ ꯑꯃꯗ ꯑꯩꯅ ꯀꯌꯥꯝ ꯆꯥꯎꯅ ꯑꯦꯛ ꯇꯧꯒꯗꯒꯦ, ꯑꯗꯒꯤ ꯌꯥꯝ ꯆꯥꯎꯕ ꯀꯥ ꯑꯃꯗꯅ ꯑꯩꯅ ꯀꯌꯥꯝ ꯆꯥꯎꯅ ꯑꯦꯛ ꯇꯧꯒꯗꯒꯦ ꯍꯥꯏꯕꯁꯤꯒꯤ ꯈꯖꯤꯛꯇꯪ ꯃꯁꯤꯒꯤ ꯑꯅꯤꯁꯤ ꯀꯩꯅꯣꯝꯗ ꯑꯣꯏ꯫ ꯑꯩꯒꯤ ꯋꯥꯈꯜꯗꯗꯤ, ꯑꯩꯗꯤ ꯐꯤꯂꯝ ꯑꯁꯤꯗꯗꯤ ꯌꯥꯝ ꯍꯦꯟꯅ ꯑꯩꯈꯣꯏꯅ ꯑꯣꯚꯔ ꯇꯧꯔꯨꯕꯁꯨ ꯌꯥꯗꯦ꯫ ꯑꯗꯨꯒ ꯇꯧꯒꯗꯧꯔꯤꯕ ꯈꯔꯗꯣ ꯃꯄꯨꯡ ꯐꯥꯅ ꯎꯠꯅꯕ ꯍꯣꯠꯅꯕꯗ ꯌꯥꯝꯅ ꯀꯩꯅꯣ ꯑꯣꯏꯕ ꯃꯑꯣꯡꯗ ꯑꯩꯈꯣꯏꯒꯤ ꯊꯃꯣꯏꯗꯒꯤ ꯄꯨꯛꯅꯤꯡꯗꯒꯤ ꯐꯥꯎꯔꯛꯄ ꯃꯑꯣꯡ ꯀꯩꯅꯣꯗꯨꯗ ꯑꯩꯈꯣꯏꯅ ꯎꯠꯅꯕ ꯍꯣꯠꯅꯕ ꯃꯊꯧ ꯇꯥꯏ꯫ ꯑꯗꯨꯒ ꯂꯤꯂꯥꯗꯗꯤ ꯃꯁꯤ ꯄꯨꯛꯅꯤꯡ ꯑꯃꯁꯨꯡ ꯑꯩꯒꯤ ꯏꯁꯥꯒꯤ ꯑꯣꯏꯕ ꯁꯥꯖꯠ, ꯑꯩꯈꯣꯏꯒꯤ ꯃꯑꯣꯡ ꯃꯇꯧꯁꯨ ꯎꯠꯇꯕ ꯌꯥꯗꯦ꯫ ꯀꯩꯒꯤꯅꯣ ꯍꯥꯏꯗꯤ ꯑꯩꯅ ꯁ꯭ꯇꯦꯖ ꯑꯃꯗ ꯂꯦꯞꯄꯒ ꯑꯩꯒꯤ ꯃꯅꯤꯡꯗ ꯂꯩꯔꯤꯕ, ꯁꯝꯅ ꯍꯥꯏꯔꯕꯗ ꯁꯤꯗꯒꯤꯅ ꯀꯩꯅꯣ, ꯐꯤꯠ 20, 30ꯒꯤ ꯃꯇꯨꯡꯗ ꯅꯠꯇ꯭ꯔꯒꯅ 100, 50ꯃꯨꯛꯀꯤ ꯃꯇꯨꯡꯗ ꯂꯩꯔꯤꯕ ꯃꯤꯁꯤꯡꯗꯨꯗꯁꯨ ꯑꯩꯅ ꯀꯞꯄꯦ ꯍꯥꯏꯁꯦ ꯀꯃꯥꯏꯅ ꯈꯪꯍꯟꯒꯗꯒꯦ? ꯑꯩꯒꯤ ꯃꯤꯠꯇꯒꯤ ꯄꯤ ꯇꯥꯕꯗꯨꯗꯤ ꯃꯣꯏꯅꯗꯤ ꯎꯔꯔꯣꯏ꯫ ꯑꯗꯨꯕꯨ ꯃꯥꯁꯤ ꯀꯞꯄꯤꯅꯤꯀꯣ ꯍꯥꯏꯅ ꯈꯪꯍꯟꯅꯕ ꯍꯣꯠꯅꯕꯗ ꯑꯩꯒꯤ ꯑꯣꯏꯕ ꯀꯩꯅꯣ ꯈꯔ ꯎꯠꯇꯕ, ꯀꯩꯅꯣ, ꯑꯩꯒꯤ ꯍꯛꯆꯥꯡꯒꯤ ꯑꯣꯏꯕ ꯃꯨꯚꯃꯦꯟ ꯈꯔ ꯇꯧꯗꯕ ꯌꯥꯗꯦ꯫ ꯑꯗꯨꯅ ꯃꯁꯤꯒꯨꯝꯕꯁꯤꯡ, ꯑꯗꯨꯒ ꯀꯦꯃꯦꯔꯥꯗꯅ, ꯐꯤꯂꯝꯗꯅ ꯍꯥꯏꯔꯤꯕ ꯄꯣꯠꯇꯨꯃꯛ ꯀꯦꯃꯦꯔꯥꯗꯨꯅ ꯑꯩꯒꯤ ꯃꯤꯠꯀꯤ ꯄꯤꯗꯨꯃꯛ ꯇꯞ ꯇꯞꯅ ꯂꯧꯊꯣꯛꯈꯤꯗꯧꯅꯤꯅ, ꯃꯗꯨꯃꯛ ꯇꯥꯍꯟꯗꯕ ꯌꯥꯔꯛꯇꯕ꯫ ꯑꯗꯨꯒ ꯂꯤꯂꯥꯗꯁꯨ ꯄꯤꯁꯨ ꯇꯥꯒꯗꯧꯅꯤ, ꯑꯗꯨꯒ ꯑꯩ ꯄꯤ ꯇꯥꯏ ꯍꯥꯏꯕꯁꯤꯁꯨ ꯈꯪꯍꯟꯒꯗꯧꯅꯦꯕ ꯃꯌꯥꯝꯗ꯫ ꯑꯗꯨꯒꯤ ꯃꯌꯥꯝꯁꯤꯡꯁꯦ, ꯑꯗꯨꯒ ꯑꯅꯤꯒꯤ ꯈꯦꯠꯅꯕꯁꯦ ꯈꯤꯇꯪ ꯑꯗꯣ ꯗꯥꯗꯦꯅꯤ, ꯃꯇꯦꯛ ꯑꯃꯇꯪꯗꯤ ꯂꯤꯂꯥꯗꯒꯤ ꯗꯥꯗꯦꯅꯤꯅ ꯈ꯭ꯋꯥꯏ ꯄꯥꯝꯖꯕ ꯁꯤꯟ ꯃꯆꯥ ꯑꯃꯇꯪ ꯈꯨꯗꯣꯜ ꯇꯝꯕꯤꯔꯒꯗꯤ ꯌꯥꯝ ꯅꯨꯡꯉꯥꯏꯅꯤ꯫ ꯂꯤꯂꯥꯁꯦ ꯌꯥꯝꯅ ꯍꯟꯗꯛꯇ ꯑꯩꯈꯣꯏꯅ ꯁꯥꯟꯅꯈꯤꯕ ꯍꯥꯏꯇꯥꯔꯦꯀꯣ꯫ ꯂꯤꯂꯥ ꯑꯃ, ꯅꯀꯥꯗ ꯀꯦꯟꯖꯒꯦ ꯍꯥꯏꯔꯤꯕ ꯂꯤꯂꯥ ꯁꯤꯗꯒꯤ ꯂꯧꯈꯠꯄ ꯀꯩꯅꯣ ꯑꯃꯈꯛꯇꯪ, ꯗꯥꯏꯂꯣꯛ ꯃꯇꯦꯛ ꯑꯃꯈꯛꯇꯪ ꯑꯩ ꯇꯧꯖꯒꯦ꯫ ꯍꯥꯏꯔꯤꯕ ꯗꯥꯏꯂꯣꯛꯁꯤ ꯅꯔꯦꯟꯗ꯭ꯔ ꯅꯤꯉꯣꯝꯕꯅ ꯏꯕꯤꯕꯅꯤ ꯂꯤꯂꯥꯁꯦ, ꯑꯗꯨꯒ ꯗꯤꯔꯦꯛꯁꯟꯁꯨ ꯃꯥꯅ ꯄꯤꯕꯤꯕꯅꯤ꯫ ꯂꯤꯂꯥꯁꯤꯗꯒꯤ ꯑꯣꯏꯅ ꯂꯧꯈꯠꯂꯒ ꯗꯥꯏꯂꯣꯛꯁꯦ ꯇꯧꯖꯒꯦ꯫ ꯌꯥꯏꯅ꯫ ꯌꯦꯡꯉꯨ ꯁꯅꯥꯔꯩ, ꯊꯛꯇ ꯊꯣꯛꯂꯤꯕ ꯀꯣꯔꯧ ꯑꯁꯤꯒꯤ ꯃꯉꯥꯜ ꯑꯁꯤꯅ ꯃꯥꯂꯦꯝ ꯄꯨꯝꯕꯁꯦ ꯄꯨꯡꯉꯥꯟ ꯉꯥꯜꯍꯜꯂꯤꯕꯅꯤ꯫ ꯀꯣꯔꯧ ꯑꯁꯤꯅ ꯑꯃꯨꯛ ꯆꯪꯈ꯭ꯔꯕ ꯃꯇꯨꯡꯗꯗꯤ ꯅꯨꯃꯤꯗꯥꯡꯗ ꯑꯊꯦꯡꯕꯗ ꯊꯣꯛꯂꯤꯕ ꯊꯥ ꯊꯋꯥꯟꯃꯤꯆꯥꯛꯁꯤꯡ ꯑꯁꯤꯅ ꯃꯍꯥꯛꯀꯤ ꯃꯍꯨꯠ ꯀꯩꯗꯧꯉꯩꯗꯁꯨ ꯁꯤꯜꯍꯟꯕ ꯉꯝꯗꯦ꯫ ꯑꯩꯗꯤ ꯑꯃꯝꯕ ꯑꯊꯦꯡꯕ ꯑꯍꯤꯡꯒꯤ ꯊꯋꯥꯟ ꯃꯆꯦꯠꯇꯨꯒꯤ ꯃꯉꯥꯜꯗꯨꯅꯤ꯫ ꯀꯥꯟꯅꯐꯝ ꯂꯩꯇ꯭ꯔꯕ꯫ Thank you. ꯗꯥꯗꯦꯅꯤ, ꯑꯗꯨꯛꯀꯤ ꯃꯇꯤꯛ ꯅꯨꯡꯉꯥꯏꯖꯩ꯫ ꯍꯥꯏꯗꯤ ꯂꯤꯂꯥ ꯃꯐꯝꯗꯨꯗ ꯌꯦꯡꯕꯗ ꯐꯥꯎꯕ ꯐꯤꯜꯗꯣ ꯑꯗꯨꯃꯛ ꯐꯥꯎꯋꯦ꯫ ꯍꯥꯏꯗꯤ ꯑꯩꯈꯣꯏ ꯑꯦꯛꯇꯔ ꯑꯣꯏꯔꯤꯕꯁꯤꯡꯅ ꯃꯤꯠꯇꯩ ꯄꯤ ꯇꯥꯔꯛꯄ ꯃꯇꯝꯗ ꯚꯥꯕꯣꯛꯁꯤꯡꯅ ꯃꯤꯠꯇꯩ ꯄꯤ ꯇꯥꯕꯁꯦ ꯃꯥꯅꯦ, ꯃꯥꯅꯦ꯫ ꯌꯦꯡꯉꯤꯕ ꯑꯩ ꯍꯧꯖꯤꯛ ꯍꯧꯖꯤꯛ ꯈꯤꯇꯪ ꯑꯩ ꯐꯥꯎꯗ ꯐꯤꯜꯗ ꯑꯗꯨꯃꯥꯏꯅ ꯐꯥꯎꯖꯔꯛꯑꯦꯕ꯫ ꯁꯤꯅꯦ ꯗꯥꯗꯦꯅꯤꯒꯤ ꯈ꯭ꯋꯥꯏꯗꯒꯤ ꯆꯥꯎꯕ ꯌꯥꯎꯔꯤꯕ ꯒꯨꯟꯁꯦ, ꯁꯤꯅꯦ ꯀꯜꯂꯛꯆꯔꯤꯁꯦ꯫ ꯌꯥꯝ ꯅꯨꯡꯉꯥꯏꯖꯩ ꯗꯥꯗꯦꯅꯤ꯫ ꯑꯗꯣ ꯑꯩꯈꯣꯏ ꯇꯣꯝ ꯇꯤꯚꯤꯁꯦ ꯃꯅꯤꯄꯨꯔꯒꯤ ꯐꯥꯔꯁ ꯁꯦꯇꯦꯂꯥꯏꯠ ꯆꯦꯅꯦꯜꯅꯦ꯫ ꯍꯧꯖꯤꯛ ꯍꯧꯖꯤꯛ ꯑꯩꯈꯣꯏ ꯇꯥꯇꯥ ꯁ꯭ꯀꯥꯏꯗ 1973ꯗ ꯃꯌꯥꯝ ꯎꯕ ꯐꯪꯕꯤꯔꯤ꯫ ꯃꯁꯤ ꯃꯇꯥꯡꯗ ꯑꯦꯛꯇꯔ ꯑꯃ ꯑꯣꯏꯅ ꯀꯔꯤ ꯃꯣꯠ, ꯀꯔꯤ ꯐꯥꯎꯕꯤꯒꯦ? ꯑꯩꯗꯤ ꯌꯥꯝꯅ, ꯑꯦꯖ ꯑꯦ ꯃꯅꯤꯄꯨꯔꯤ ꯑꯃ ꯑꯣꯏꯅꯀꯣ, ꯑꯩꯗꯤ ꯌꯥꯝ ꯆꯥꯎꯊꯣꯛꯆꯩ ꯇꯣꯝ ꯇꯤꯚꯤꯒꯤꯗꯃꯛꯇ꯫ ꯍꯥꯏꯗꯤ ꯃꯥꯅ ꯁꯦꯇꯦꯂꯥꯏꯠ ꯆꯦꯅꯦꯜ ꯑꯃꯒ ꯑꯣꯏꯗꯅ, ꯑꯩꯈꯣꯏꯒꯤ ꯇꯥꯇꯥ ꯁ꯭ꯀꯥꯏꯗ, ꯑꯩꯈꯣꯏꯒꯤ ꯆꯦꯅꯦꯜꯗꯒ ꯅꯝꯗꯅ ꯑꯩꯈꯣꯏꯒꯤ ꯎꯕꯒ ꯐꯪꯖꯕ ꯍꯥꯏꯁꯦ, ꯃꯁꯤ ꯑꯩꯇ ꯅꯠꯇꯦꯗ, ꯃꯁꯦ ꯍꯣꯜ ꯋꯥꯔꯜꯗ ꯂꯩꯔꯤꯕ ꯃꯩꯇꯩ ꯅꯠꯇ꯭ꯔꯒ ꯃꯅꯤꯄꯨꯔꯤꯁꯤꯡꯅ ꯁꯨꯡꯁꯣꯏ ꯁꯣꯏꯗꯅꯃꯛꯀꯤ ꯑꯩꯈꯣꯏꯒꯤ ꯂꯝꯗꯝꯁꯤꯒꯤꯗꯃꯛꯇ ꯁꯣꯏꯗꯅꯃꯛꯀꯤ ꯆꯥꯎꯊꯣꯛꯆꯔꯝꯒꯅꯤ ꯍꯥꯏꯕꯒꯤ ꯑꯆꯧꯕ ꯑꯁꯥ ꯑꯃ ꯑꯩꯅ ꯊꯝꯃꯤ꯫ ꯃꯇꯝ ꯁꯥꯡꯅ ꯇꯣꯝ ꯇꯤꯚꯤ ꯑꯩꯈꯣꯏ ꯏꯔꯝꯗꯝꯁꯤꯒꯤ ꯃꯥꯂꯦꯝꯁꯤꯗ ꯁꯛ ꯇꯥꯛꯄ ꯆꯦꯅꯦꯜ ꯑꯃ ꯑꯣꯏꯅ ꯃꯇꯝ ꯁꯥꯡꯅ ꯄꯨꯟꯁꯤ ꯅꯨꯡꯁꯥꯡꯅ ꯍꯤꯡꯕꯤꯒꯣ ꯍꯥꯏꯗꯅ ꯇꯣꯝ ꯇꯤꯚꯤ ꯑꯃꯁꯨꯡ ꯇꯣꯝ ꯇꯤꯚꯤ ꯁ꯭ꯇꯥꯐ ꯄꯨꯝꯅꯃꯛꯇ ꯑꯩ ꯃꯍꯨꯠ ꯁꯤꯟꯖꯔꯒ ꯃꯄꯨꯒꯤ ꯃꯐꯝꯗ ꯊꯧꯅꯤꯖꯔꯤ꯫ ꯌꯥꯝ ꯅꯨꯡꯉꯥꯏꯖꯩ꯫ ꯑꯗꯨꯃꯛ ꯑꯣꯏꯖꯒꯦ ꯗꯥꯗꯦꯅꯤ꯫ ꯑꯗꯨꯒ ꯑꯩꯈꯣꯏꯒꯤ ꯂꯝꯗꯝꯁꯤꯗ, ꯏꯔꯝꯗꯝ ꯑꯁꯤꯗ ꯂꯩꯔꯤꯕ ꯅꯍꯥꯁꯤꯡꯁꯤꯗ ꯗꯥꯗꯦꯅꯤꯅ ꯑꯦꯖ ꯑꯦ ꯑꯦꯛꯇꯔ ꯑꯃ ꯑꯣꯏꯅ ꯀꯔꯤ ꯑꯦꯗꯚꯥꯏꯁ, ꯃꯦꯁꯦꯖ ꯈꯖꯤꯛꯇꯪ ꯊꯝꯕꯤꯌꯨ꯫ ꯇꯁꯦꯡꯕꯒꯤꯗꯤ ꯃꯁꯦ ꯑꯩ ꯑꯗꯨꯝ ꯐꯣꯡꯗꯣꯛꯆꯅꯤꯡꯉꯤ ꯁꯤꯒꯤ ꯃꯇꯥꯡꯁꯦ ꯍꯥꯏꯇꯥꯔꯦꯀꯣ꯫ ꯑꯩꯈꯣꯏꯒꯤ ꯃꯇꯝ, ꯑꯩꯈꯣꯏꯅ ꯌꯥꯝꯅ ꯅꯍꯥ ꯍꯥꯏꯁꯤ ꯌꯥꯝ, ꯍꯧꯖꯤꯛ ꯑꯩꯈꯣꯏꯅ ꯅꯍꯥ ꯍꯥꯏꯁꯤ ꯌꯥꯝ ꯇꯤꯡꯈꯠꯂꯛꯑꯦ꯫ ꯃꯥꯅꯤ꯫ ꯅꯍꯥ ꯍꯥꯏꯕ ꯄꯣꯠꯁꯤ ꯑꯗꯨꯛꯀꯤ ꯃꯇꯤꯛ ꯏꯁꯣꯔꯅ ꯄꯤꯔꯛꯄ ꯈꯨꯗꯣꯜꯁꯤꯡꯒꯤ ꯃꯅꯨꯡꯗ ꯈ꯭ꯋꯥꯏꯗꯒꯤ ꯍꯦꯟꯅ ꯑꯐꯕ ꯇꯥꯟꯖꯥ ꯑꯃꯅꯦꯅ ꯑꯩꯅ ꯂꯧꯏ, ꯅꯍꯥ ꯍꯥꯏꯕ ꯃꯇꯝꯁꯦ꯫ ꯑꯗꯨꯅ ꯅꯍꯥ ꯍꯥꯏꯕ ꯑꯣꯏꯔꯤꯉꯩ ꯃꯇꯝꯁꯤꯡꯁꯤꯗ ꯑꯩꯅ ꯄꯨꯟꯁꯤꯁꯤꯅ ꯑꯩꯒꯤ ꯑꯣꯏꯒꯦꯅ ꯈꯟꯕ ꯀꯩꯅꯣꯁꯤꯡ, ꯄ꯭ꯂꯥꯟꯁꯤꯡ, ꯃꯁꯤ ꯄꯨꯝꯅꯃꯛ ꯃꯁꯤꯒꯤ ꯃꯇꯝꯁꯤꯗꯒꯤ ꯌꯥꯝꯅ ꯇꯧꯕ ꯑꯃ ꯃꯊꯧ ꯇꯥꯏ꯫ ꯑꯗꯨꯒ ꯇꯧꯒꯗꯧꯔꯤꯕꯁꯤꯡ ꯑꯁꯤ ꯌꯥꯝ ꯅꯨꯡꯉꯥꯏ ꯅꯨꯡꯉꯥꯏꯅ, ꯄꯨꯛꯅꯤꯡ ꯋꯥꯈꯜ ꯌꯥꯝ ꯅꯨꯡꯉꯥꯏ ꯅꯨꯡꯉꯥꯏꯅ ꯃꯗꯨ ꯍꯣꯠꯅꯅꯕꯒꯤ ꯑꯆꯧꯕ ꯇꯥꯟꯖꯥ ꯑꯃꯅꯤ꯫ ꯄꯨꯟꯁꯤꯁꯤꯗ ꯂꯩꯔꯤꯕ ꯑꯩꯈꯣꯏꯒꯤ ꯁꯔꯨꯛ ꯈꯔꯁꯦ ꯍꯥꯏꯇꯥꯔꯦꯀꯣ, ꯑꯉꯥꯡ ꯑꯣꯏꯔꯤꯉꯩ, ꯅꯍꯥ ꯑꯣꯏꯔꯤꯉꯩ, ꯌꯨꯝ ꯄꯥꯟꯕ, ꯑꯍꯜ ꯑꯣꯏꯔꯛꯄ ꯃꯇꯝꯁꯤꯡꯁꯤꯒꯤ ꯃꯅꯨꯡꯗ ꯈ꯭ꯋꯥꯏꯗꯒꯤ ꯍꯦꯟꯅ ꯑꯩꯈꯣꯏꯅ ꯆꯦꯛꯁꯤꯜꯍꯧꯒꯗꯕ ꯇꯥꯟꯖꯥ ꯑꯃꯁꯨ ꯃꯁꯤꯒꯤ ꯃꯇꯝꯁꯤ ꯑꯣꯏꯕ꯫ ꯅꯨꯡꯉꯥꯏꯕꯅ ꯍꯦꯟꯗꯣꯛꯈ꯭ꯔꯦ, ꯑꯋꯥꯕ ꯑꯣꯏꯍꯧꯕ꯫ ꯑꯋꯥꯕꯅ ꯍꯦꯜꯂꯦ, ꯅꯨꯡꯉꯥꯏꯕ ꯐꯪꯗꯕ꯫ ꯑꯗꯨꯕꯨ ꯑꯅꯤꯁꯤ ꯌꯥꯅ ꯌꯥꯅꯗꯅ ꯆꯠꯃꯤꯟꯅꯕꯗ ꯈ꯭ꯋꯥꯏꯗꯒꯤ ꯍꯦꯟꯅ ꯅꯨꯡꯉꯥꯏꯕ ꯃꯇꯝꯁꯤ ꯅꯍꯥ ꯑꯣꯏꯔꯤꯉꯩ ꯃꯇꯝꯁꯤꯅꯦꯅ ꯂꯧꯖꯩ꯫ ꯑꯗꯨꯅ ꯅꯍꯥ ꯑꯣꯏꯔꯤꯉꯩ ꯃꯇꯝꯁꯤꯡꯁꯤꯗ ꯌꯦꯡꯕꯤꯔꯤꯕ ꯅꯍꯥ ꯑꯣꯏꯕꯁꯤꯡꯁꯤꯅ ꯍꯥꯏꯇꯥꯔꯦꯀꯣ, ꯃꯁꯤ ꯌꯥꯝ ꯃꯨꯟꯅ ꯈꯜꯂꯕ ꯃꯇꯨꯡꯗ ꯄꯨꯟꯁꯤꯒꯤ ꯈꯣꯡꯊꯥꯡ ꯑꯃ, ꯁ꯭ꯇꯦꯞ ꯑꯃ ꯂꯧꯅꯕ ꯍꯣꯠꯅꯕꯤꯌꯨ꯫ ꯑꯗꯨꯒꯤꯁꯨ ꯃꯊꯛꯇ ꯑꯩꯈꯣꯏꯒꯤ ꯂꯝꯗꯝ ꯑꯁꯤꯗ ꯀꯥꯏꯊꯔꯛꯏꯕ ꯑꯩꯈꯣꯏꯒꯤ ꯊꯛꯁꯤ ꯈꯥꯁꯤ ꯍꯥꯏꯇꯥꯔꯦꯀꯣ, ꯇꯁꯦꯡꯕꯃꯛꯀꯤ ꯍꯥꯏꯔꯨ ꯇꯥꯔꯒꯗꯤ ꯑꯩꯈꯣꯏ ꯍꯧꯖꯤꯛꯁꯦ ꯑꯩꯈꯣꯏꯅ ꯃꯌꯥꯝꯒ ꯅꯣꯔꯃꯦꯜ ꯑꯣꯏꯕ ꯃꯤꯁꯤꯡꯗꯒꯤ ꯁꯨꯝ ꯈꯤꯇꯪ ꯇꯣꯉꯥꯟꯕ ꯑꯃ ꯑꯣꯏꯕ, ꯍꯥꯏꯗꯤ ꯑꯩꯈꯣꯏꯅ ꯐꯤꯂꯝꯗ, ꯂꯤꯂꯥꯗ, ꯀꯩꯗ ꯈꯔ ꯊꯕꯛ ꯇꯧꯖꯔꯨꯔꯕꯅꯤꯅ ꯍꯦꯛ ꯎꯕ ꯃꯇꯝꯗ ꯀꯩꯅꯣ ꯇꯧꯖꯕꯁꯨ ꯌꯥꯎꯏ꯫ ꯑꯗꯨꯕꯨ ꯑꯩꯈꯣꯏ ꯇꯁꯦꯡꯕꯒꯤꯗꯤ ꯑꯩꯅ ꯍꯥꯏꯔꯤꯁꯤꯅꯤ, ꯅꯍꯥꯁꯤꯡꯒꯤ ꯃꯃꯥꯡꯗ ꯑꯩꯈꯣꯏ ꯂꯥꯜꯂꯒ, ꯍꯧꯖꯤꯛꯀꯥꯟꯒꯤ ꯅꯍꯥꯁꯤꯡꯁꯤꯒꯤ ꯃꯃꯥꯡꯗ ꯑꯩꯈꯣꯏ ꯃꯃꯥꯡꯗ ꯆꯠꯂꯒ ꯂꯥꯜꯂꯒ ꯆꯠꯀꯗꯧꯁꯦ ꯀꯤꯗꯅ ꯍꯥꯏꯇꯥꯔꯦꯀꯣ, ꯀꯤꯗꯅ ꯃꯅꯤꯡꯂꯣꯝꯗꯒꯤ ꯁꯝꯃꯒ ꯆꯠꯄꯁꯨ ꯌꯥꯎꯔꯦ꯫ ꯀꯩꯒꯤꯅꯣ ꯍꯥꯏꯗꯤ ꯍꯧꯖꯤꯛꯀꯥꯟꯒꯤ ꯅꯍꯥꯁꯤꯡꯁꯦ ꯀꯅꯥꯒꯨꯝꯕ ꯅꯍꯥ ꯈꯔꯅ ꯍꯥꯏꯇꯥꯔꯦ, ꯃꯤ ꯎꯁꯤꯠꯇꯕ ꯍꯥꯏꯒꯗ꯭ꯔꯥ, ꯔꯦꯁꯄꯦꯛ ꯇꯧꯗꯕ ꯍꯥꯏꯒꯗ꯭ꯔꯥ, ꯃꯁꯤ ꯀꯩꯅꯣꯁꯤ ꯌꯥꯝꯅ ꯍꯧꯖꯤꯛꯁꯦ ꯍꯟꯊꯔꯛꯄꯗꯧꯅ, ꯃꯤ ꯑꯃꯒ ꯑꯃꯒꯤ ꯃꯔꯛꯇ ꯏꯀꯥꯏ ꯈꯨꯝꯅꯕꯁꯦ ꯍꯟꯊꯔꯛꯄ ꯍꯥꯏꯒ ꯇꯥꯔꯦ꯫ ꯃꯣꯏꯁꯦ, "ꯑꯦ, ꯂꯥꯛꯏꯁꯦ ꯑꯍꯜ ꯑꯃꯅꯤꯀꯣ ꯂꯥꯛꯏꯁꯦ, ꯑꯍꯜ ꯑꯃꯅ ꯂꯥꯛꯏꯁꯦ, ꯑꯍꯜ ꯂꯥꯛꯑꯦ, ꯑꯩꯈꯣꯏ ꯁꯨꯃꯥꯏꯅ ꯇꯧꯁꯤ, ꯑꯩꯈꯣꯏ ꯈꯤꯇꯪꯗꯤ ꯀꯩꯅꯣ ꯇꯧꯁꯤ, ꯍꯪꯒꯣꯏꯁꯤ" ꯍꯥꯏꯕꯒꯤ ꯀꯩꯅꯣꯁꯤꯡꯁꯦ ꯃꯥꯡꯉꯛꯄ꯫ ꯃꯁꯤ ꯏꯃꯨꯡꯗꯒꯤ ꯍꯧꯔꯒ ꯑꯗꯨꯝ, ꯏꯃꯨꯡꯒꯤ ꯃꯃꯥ ꯃꯄꯥꯗꯒꯤ ꯍꯧꯔꯒ ꯍꯦꯛ ꯃꯣꯏꯒꯤ ꯃꯊꯛ ꯊꯣꯡꯕ, ꯃꯈꯥ ꯊꯣꯡꯕꯁꯤꯡꯗ ꯑꯩꯈꯣꯏꯅ ꯀꯔꯝꯕ ꯃꯤꯠꯌꯦꯡ ꯌꯦꯡꯒꯗꯒꯦ, ꯀꯔꯤ ꯂꯤꯆꯠ ꯁꯥꯖꯠ ꯆꯠꯀꯗꯒꯦ, ꯀꯔꯤꯒꯨꯝꯕ ꯋꯥꯉꯥꯡ ꯁꯉꯥꯡ ꯉꯥꯡꯒꯗꯒꯦ ꯀꯥꯏꯁꯦ ꯈꯪꯉꯛꯇꯕꯗꯧꯅ ꯁꯨꯝ ꯑꯃꯨꯛ ꯂꯥꯛꯁꯜꯂꯛꯄ꯫ ꯑꯗꯨꯅ ꯑꯩꯈꯣꯏꯅ ꯃꯣꯏꯒꯤ ꯃꯃꯥꯡꯗꯒ ꯆꯠꯂꯨꯔꯒ, "ꯁꯤꯁ, ꯑꯩꯈꯣꯏ ꯐꯤꯂꯝꯇ ꯀꯨꯝꯖꯒꯦ", ꯀꯩꯅꯣꯝꯇ ꯂꯛꯅꯔꯛꯄꯗ꯭ꯔꯥ? ꯀꯔꯦꯝꯅꯔꯛꯄꯗꯣ, ꯃꯗꯨꯒꯤ ꯀꯔꯦꯝꯅꯕꯗꯨꯅ ꯑꯩꯉꯣꯟꯗ ꯐꯪꯒꯗꯧꯕ ꯑꯋꯥꯕꯗꯨꯒꯤ ꯃꯍꯨꯠꯇ ꯃꯣꯏ ꯎꯗꯅꯕ ꯑꯩꯅ ꯃꯅꯤꯡꯂꯣꯝ ꯆꯠꯈꯤꯕꯅ ꯍꯦꯟꯅ ꯐꯩꯔ ꯈꯜꯂꯛꯄ ꯍꯥꯏꯇꯥꯔꯦꯅꯦ꯫ ꯁꯤꯒꯨꯝꯕꯒꯤ ꯇꯥꯟꯖꯥꯁꯤꯃ ꯍꯦꯛ ꯌꯥꯎꯔꯛꯏ꯫ ꯀꯔꯤꯒꯨꯝꯕ ꯀꯥꯟꯗꯁꯨ ꯍꯦꯛ ꯃꯗꯨ ꯊꯣꯛꯇꯕ ꯅꯠꯇꯦ꯫ ꯑꯗꯨꯁꯤꯡꯗꯨꯅ ꯃꯔꯨ ꯑꯣꯏꯅ ꯑꯩꯈꯣꯏꯒꯤ ꯌꯨꯝꯗ ꯂꯩꯕꯤꯔꯤꯕ ꯑꯍꯜ ꯂꯃꯟꯁꯤꯡꯅꯁꯨ ꯍꯥꯏꯇꯥꯔꯦꯀꯣ, ꯅꯍꯥ ꯑꯣꯏꯖꯔꯤꯕ ꯑꯉꯥꯡꯁꯤꯡꯁꯤꯗ ꯑꯩꯈꯣꯏꯅ ꯀꯔꯤ ꯇꯧꯒꯗꯒꯦ ꯍꯥꯏꯕꯁꯤꯁꯨ ꯌꯥꯝ ꯇꯥꯛꯄꯤꯕ ꯃꯊꯧ ꯇꯥꯏ꯫ ꯑꯗꯨꯒ ꯅꯍꯥ ꯑꯣꯏꯔꯤꯉꯩ ꯃꯇꯝꯁꯤꯡꯁꯤꯗꯁꯨ ꯑꯩꯈꯣꯏꯅ ꯀꯔꯤ ꯀꯔꯤ ꯃꯁꯤꯗꯒꯤ ꯈꯨꯗꯣꯡꯆꯥꯕ ꯂꯧꯒꯗꯒꯦ ꯍꯥꯏꯕꯁꯤꯡꯁꯨ ꯅꯍꯥꯁꯤꯡꯁꯤꯅ ꯌꯥꯝ ꯈꯪꯕ ꯃꯊꯧ ꯇꯥꯏ꯫ ꯑꯗꯨꯒ ꯃꯁꯤ ꯈꯪꯉꯒ ꯆꯠꯈ꯭ꯔꯕꯁꯤꯡꯅ ꯇꯨꯡꯒꯤ ꯄꯨꯟꯁꯤꯗ ꯅꯨꯡꯉꯥꯏꯅ ꯍꯤꯡꯅꯕꯒꯤ ꯑꯆꯧꯕ ꯃꯆꯥꯛ ꯑꯃ ꯑꯣꯏꯒꯅꯤ ꯍꯥꯏꯕꯁꯦ ꯑꯩꯅ ꯅꯍꯥꯁꯤꯡꯗ ꯊꯝꯖꯒꯦ꯫ ꯃꯥꯅꯦ, ꯗꯥ ꯗꯦꯅꯤ, ꯑꯩꯈꯣꯏꯒꯤ ꯏꯔꯝꯗꯝꯁꯦ ꯂꯩꯔꯤꯕ ꯄ꯭ꯔꯖꯥꯁꯤꯡꯁꯤꯅ ꯂꯣꯏꯅꯃꯛꯇꯤ ꯇꯧꯕ ꯅꯠꯆꯗ꯭ꯔꯒꯁꯨ, ꯑꯇꯧꯕ ꯈꯔꯁꯤꯅ ꯑꯗꯨꯃꯛ, ꯍꯥꯏꯗꯤ ꯏꯔꯝꯗꯝ ꯑꯁꯤꯒꯤ ꯈꯖꯤꯛꯇꯪ ꯑꯣꯏꯕꯁꯨ ꯑꯋꯥ ꯂꯛꯇꯒꯤ ꯄꯣꯊꯥꯍꯟꯖꯒꯦ ꯍꯥꯏꯗꯅ ꯊꯣꯛꯆꯔꯤꯕ ꯑꯥꯔꯠꯀꯤ ꯂꯝꯗ ꯂꯩꯖꯔꯤꯕꯁꯤꯡꯒꯤ ꯊꯃꯣꯏꯗ ꯁꯣꯛꯍꯜꯂꯤꯕꯁꯤꯡꯁꯦ, ꯃꯁꯤ ꯈꯖꯤꯛꯇꯪ ꯚꯥꯞ ꯇꯥꯃꯤꯟꯅꯔꯒ, ꯋꯥꯈꯜ ꯇꯥꯃꯤꯟꯅꯔꯒ꯫ ꯄꯨꯝꯅꯃꯛꯅ ꯍꯥꯏꯗꯤ ꯑꯃꯁꯨ ꯑꯃꯁꯨ ꯆꯦꯟꯊꯅꯗꯅꯕꯒꯤ ꯍꯣꯠꯅꯃꯤꯟꯅꯔꯒ ꯄꯨꯟꯅ ꯋꯥꯈꯜ ꯇꯥꯃꯤꯟꯅꯕꯗꯣ, ꯑꯗꯨ ꯌꯥꯝ ꯅꯨꯡꯉꯥꯏ, ꯌꯥꯝ ꯐꯕ ꯄꯥꯎꯇꯥꯛꯅꯦ ꯈꯟꯕꯤ꯫ ꯑꯗꯣ ꯑꯩꯈꯣꯏ ꯄꯨꯡꯐꯝꯁꯦ ꯑꯩꯈꯣꯏ ꯑꯀꯛꯅꯕ ꯃꯇꯝ ꯑꯣꯏꯖꯕꯅ, ꯗꯥ ꯗꯦꯅꯤ, ꯑꯩꯈꯣꯏ ꯗꯥ ꯗꯦꯅꯤꯒ ꯋꯥꯔꯤ ꯋꯥꯇꯥꯏ ꯁꯥꯟꯅꯕꯁꯦ ꯑꯗꯨꯛꯀꯤ ꯃꯇꯤꯛ ꯍꯪꯖꯅꯤꯡꯕ, ꯈꯪꯖꯅꯤꯡꯕ, ꯇꯥꯖꯅꯤꯡꯕ ꯀꯌꯥ ꯑꯃꯁꯨ ꯑꯩꯈꯣꯏꯗ ꯆꯤꯊꯔꯒ ꯂꯩꯖꯍꯧꯔꯦ꯫ ꯑꯗꯣ ꯉꯁꯤ ꯑꯣꯏꯅ ꯗꯥ ꯗꯦꯅꯤꯒꯤ ꯑꯌꯥꯕ ꯂꯧꯖꯔꯒ ꯋꯥꯔꯤ ꯁꯥꯟꯅꯕꯒꯤ ꯃꯇꯥꯡ ꯑꯁꯤ ꯂꯣꯏꯖꯒꯦ꯫ ꯑꯗꯣ ꯑꯩꯈꯣꯏ ꯂꯝꯖꯤꯡꯕꯒꯤ ꯒ꯭ꯔꯨꯞ ꯚꯔꯇꯤꯀꯦꯜ ꯌꯨꯅꯤꯠ ꯑꯃ ꯑꯣꯏꯖꯔꯤꯕ ꯆꯤꯟꯖꯥꯛ.ꯀꯣꯝꯒꯤ ꯄ꯭ꯔꯗꯛꯀꯤ ꯁꯥꯏꯠꯇꯒꯤ ꯑꯩꯈꯣꯏ ꯇꯣꯝ ꯇꯤꯚꯤꯅ ꯁ꯭ꯃꯣꯜ ꯒꯤꯐ ꯍꯦꯝꯄꯔ ꯃꯆꯥ ꯑꯃꯇ ꯈꯨꯗꯣꯜ ꯇꯝꯖꯒꯦ꯫ ꯌꯥꯝ ꯊꯥꯒꯠꯆꯔꯤ ꯂꯝꯖꯤꯡꯕ ꯑꯃꯁꯨꯡ ꯇꯣꯝ ꯇꯤꯚꯤ꯫ ꯌꯥꯝꯅ ꯊꯥꯒꯠꯄ ꯐꯣꯡꯗꯣꯛꯆꯔꯤ꯫ ꯌꯥꯝ ꯅꯨꯡꯉꯥꯏꯖꯩ꯫ ꯗꯥ ꯗꯦꯅꯤꯕꯨꯁꯨ ꯑꯔꯣꯏꯕꯗ ꯇꯣꯝ ꯇꯤꯚꯤꯒꯤ ꯃꯥꯏꯀꯩꯗꯒꯤ ꯃꯍꯨꯠ ꯁꯤꯟꯖꯔꯒ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯚꯤꯌꯨꯋꯔꯁ, ꯉꯁꯤꯒꯤ ꯑꯣꯏꯅꯗꯤ ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯀꯥꯏꯅꯅꯕ ꯌꯥꯊꯪ ꯂꯧꯖꯔꯤ꯫ ꯍꯌꯦꯡ ꯑꯃꯨꯛ ꯑꯅꯧꯕ ꯒꯦꯁ ꯑꯃꯨꯛ ꯄꯨꯗꯨꯅ ꯂꯥꯛꯆꯒꯦ, ꯈꯨꯗꯣꯜ ꯇꯝꯖꯒꯦ꯫ ꯉꯁꯤꯒꯤ ꯑꯣꯏꯅꯒꯗꯤ ꯑꯃꯨꯛꯀꯁꯨ ꯍꯟꯅ ꯌꯥꯊꯪ ꯂꯧꯖꯔꯤ꯫